ꯈꯨꯃꯟ ꯅꯤꯡꯊꯧꯅ ꯍꯥꯏꯔꯛꯏ, "ꯇꯨꯕꯤ ꯂꯩꯔꯦꯟ ꯄꯥꯈꯪꯕꯒꯤ ꯃꯀꯨ ꯑꯁꯤꯅ ꯍꯩꯀ꯭ꯔꯦꯡꯅ ꯁꯥꯕ ꯍꯤ ꯑꯁꯤꯒꯤ ꯍꯤꯕꯥꯟꯗ ꯅꯥꯜꯂꯕꯁꯨ, ꯍꯤ ꯑꯁꯤꯒꯤ ꯂꯥꯏꯒꯤ ꯃꯇꯤꯛ ꯃꯌꯥꯏ ꯄꯨꯝꯕꯗꯨ ꯐꯨꯗꯣꯛꯑꯣ ꯍꯥꯏꯕꯗꯤ ꯌꯥꯈꯤꯗ꯭ꯔꯦ꯫ ꯃꯀꯨ ꯑꯁꯤ ꯀꯌꯥꯔꯛꯅꯤ ꯅꯁꯨꯅ ꯅꯥꯟꯖꯈꯤꯕꯁꯨ꯫" ꯏꯄꯨ ꯈꯣꯡꯅꯥꯡꯅ ꯑꯃꯨꯛ ꯍꯥꯏꯔꯛꯏ, "ꯀꯗꯥꯏ, ꯂꯤꯟ ꯃꯀꯨ ꯑꯗꯨ ꯅꯄꯨ ꯑꯩꯉꯣꯟꯗ ꯄꯤꯔꯛꯎ꯫" ꯏꯄꯨ ꯈꯣꯡꯅꯥꯡꯒꯤ ꯃꯁꯥ ꯑꯗꯨ ꯉꯝꯗ ꯉꯝꯗ ꯂꯤꯟ ꯃꯀꯨ ꯑꯗꯨ ꯄꯥꯏꯈ꯭ꯔꯦ꯫ ꯍꯤ ꯃꯅꯥꯛ ꯑꯗꯨꯗ ꯆꯪꯁꯤꯜꯂꯤ꯫ ꯑꯗꯨꯒ ꯃꯀꯨ ꯑꯁꯤꯅ ꯍꯤꯕꯥꯜ ꯑꯁꯤꯗ ꯅꯥꯟꯗꯨꯅ ꯌꯦꯡꯖꯔꯤ꯫ ꯑꯗꯨꯝꯅ ꯅꯥꯜꯂꯕꯁꯨ ꯍꯤ ꯑꯗꯨ ꯆꯥꯎꯈꯠꯂꯨ ꯍꯥꯏꯕꯗꯤ ꯌꯥꯈꯤꯗ꯭ꯔꯤ꯫ ꯏꯄꯤꯛ ꯄꯤꯛꯈꯩ ꯃꯥꯒꯤ ꯍꯥꯟꯅꯒꯤ ꯐꯤꯕꯝ ꯑꯁꯤꯗ ꯑꯗꯨꯃꯛ ꯂꯩ꯫ ꯏꯄꯨ ꯈꯣꯡꯅꯥꯡ ꯃꯍꯥꯛ ꯃꯁꯥꯃꯛꯁꯨ ꯍꯤ ꯑꯁꯤꯅ ꯑꯁꯤꯒꯨꯝꯕ ꯐꯤꯕꯝ ꯑꯁꯤꯗ ꯂꯩꯔꯤꯕꯁꯤ ꯃꯔꯝ ꯑꯃꯗꯤ ꯁꯣꯏꯗꯅ ꯂꯩꯔꯤ ꯍꯥꯏꯕꯗꯨ ꯈꯜꯂꯤ꯫ ꯃꯃꯤꯠ ꯎꯏꯁꯤꯟꯗꯨꯅ ꯇꯨꯕꯤ ꯂꯥꯏꯔꯦꯟ ꯄꯥꯈꯪꯕꯒꯤ ꯃꯤꯡꯈꯩ ꯑꯗꯨ ꯁꯣꯟꯖꯔꯤ꯫ ꯂꯤꯟ ꯃꯀꯨ ꯑꯁꯤꯒꯤ ꯆꯃꯝꯅꯕ ꯑꯁꯤ ꯀꯣꯛꯅꯕ ꯀꯟꯅ ꯍꯣꯠꯅꯖꯔꯤ꯫ ꯃꯤꯡꯈꯩ ꯁꯣꯟꯕꯗꯒꯤ ꯈꯪꯖꯔꯤ꯫ ꯈꯨꯃꯟ ꯅꯤꯡꯊꯧꯅ ꯑꯃꯨꯛ ꯍꯥꯏꯔꯛꯏ, "ꯀꯩꯗꯧꯔꯦ ꯏꯄꯨ? ꯀꯩꯗꯧꯕ ꯌꯥꯎꯔꯦ? ꯁꯦꯡꯅ ꯅꯁꯨꯒꯤ ꯅꯐꯝꯗ ꯑꯃꯨꯛꯇꯗꯤ ꯄꯥꯎꯗꯝꯕꯤꯌꯨꯗꯣ꯫" ꯏꯄꯨ ꯈꯣꯡꯅꯥꯡꯅ ꯑꯃꯨꯛ ꯍꯥꯏꯔꯛꯏ, "ꯑꯩꯒꯤ ꯈꯨꯠꯇ ꯄꯥꯏꯔꯤꯕ ꯂꯤꯟ ꯃꯀꯨ ꯑꯁꯤꯗꯤ ꯑꯁꯦꯡꯕ ꯅꯕꯨꯙꯧ ꯇꯨꯕꯤ ꯂꯥꯏꯔꯦꯟ ꯄꯥꯈꯪꯕꯅ ꯍꯨꯔꯝꯕ ꯃꯀꯨ ꯑꯗꯨ ꯅꯠꯇ꯭ꯔꯦ꯫ ꯃꯁꯤꯗꯤ ꯍꯥꯏꯐꯦꯠ ꯃꯆꯨ ꯃꯥꯟꯅꯕ ꯏꯆꯝ ꯆꯝꯕ ꯇꯥꯡꯖ ꯂꯤꯟ ꯑꯃꯒꯤ ꯃꯀꯨꯅꯤꯗꯣ꯫" ꯈꯨꯃꯟ ꯅꯤꯡꯊꯧꯅ ꯍꯥꯏꯔꯛꯏ, "ꯑꯣꯏꯊꯣꯛꯇꯕꯅꯤ ꯏꯄꯨ, ꯏꯆꯝ ꯆꯝꯕ ꯃꯀꯨ ꯑꯁꯤꯅ ꯃꯍꯨꯠ ꯁꯤꯜꯂꯝꯂꯤꯕꯁꯤꯕꯨ ꯀꯔꯝꯕ ꯑꯔꯣꯟꯕ ꯋꯥꯡꯂꯦꯟ ꯄꯨꯡꯐꯝꯗ ꯑꯣꯏꯔꯤꯕ? ꯃꯁꯤꯅ ꯇꯥꯛꯄꯗꯤ ꯑꯩꯈꯣꯏꯒꯤ ꯌꯦꯛꯅꯕ ꯑꯃꯗꯤ ꯂꯩꯔꯤ꯫ ꯌꯦꯛꯅꯕꯗꯨ ꯀꯅꯥꯅꯣ? ꯑꯩ ꯑꯩꯒꯤ ꯃꯤ ꯑꯣꯏꯔꯤꯕ꯭ꯔꯥ? ꯌꯥꯎ ꯃꯔꯛꯇ ꯂꯝꯍꯨꯏꯅ ꯌꯥꯎ ꯃꯀꯨ ꯁꯤꯖꯤꯟꯅꯔꯒ ꯑꯩꯈꯣꯏꯒꯤ ꯏꯔꯛꯇ ꯀꯨꯟꯗꯨꯅ ꯂꯩꯔꯤꯕ꯭ꯔꯥ? ꯆꯤꯡꯅꯗꯕ ꯉꯝꯗꯦꯗꯣ꯫" ꯊꯣꯍꯦꯟꯕꯅ ꯑꯃꯨꯛ ꯍꯥꯏꯔꯛꯏ, "ꯏꯄꯨ, ꯐꯥꯒꯤꯗꯤ ꯅꯠꯇꯦꯀꯣ꯫ ꯃꯁꯤ ꯂꯧꯅꯝꯕ ꯃꯤꯅꯝꯕꯒꯤ ꯄꯨꯛꯆꯦꯜ ꯆꯦꯟꯕ ꯀꯅꯥꯅ ꯑꯣꯏꯔꯤꯕꯅꯣ? ꯑꯁꯦꯡꯕ ꯂꯤꯟ ꯃꯀꯨ ꯑꯁꯤꯕꯨ ꯍꯨꯈ꯭ꯔꯦ ꯍꯥꯏꯕ ꯅꯠꯇ꯭ꯔꯥ? ꯃꯁꯤꯅ ꯇꯥꯛꯄꯗꯤ꯫" ꯏꯄꯨ ꯈꯣꯡꯅꯥꯡꯅ ꯑꯃꯨꯛ ꯍꯥꯏꯔꯛꯏ, "ꯂꯤꯟ ꯃꯀꯨ ꯑꯁꯦꯡꯕꯗꯨ ꯂꯣꯟꯅ ꯊꯨꯞꯅ ꯍꯨꯔꯥꯟꯗꯨꯅ ꯃꯥꯡꯈ꯭ꯔꯦ꯫ ꯏꯁꯨ ꯁꯥ ꯑꯃꯨꯛ ꯍꯟꯅ ꯐꯪꯂꯔꯣꯏ꯫" ꯈꯨꯃꯟ ꯅꯤꯡꯊꯧꯅ ꯍꯥꯏꯔꯛꯏ, "ꯈꯨꯃꯟ ꯑꯩꯒꯤ ꯀꯣꯅꯨꯡ ꯑꯁꯤꯗ ꯂꯣꯟꯅ ꯊꯨꯞꯅ ꯆꯦꯛꯁꯤꯟꯅ ꯎꯇꯣꯡ ꯑꯃꯒꯤ ꯃꯅꯨꯡ ꯑꯁꯤꯗ ꯍꯥꯞꯇꯨꯅ ꯊꯝꯂꯤꯕꯁꯤꯕꯨ ꯀꯅꯥꯅ ꯀꯝꯗꯧꯅ ꯍꯨꯒꯅꯤ? ꯑꯩꯈꯣꯏ ꯃꯁꯦꯟ ꯃꯔꯛꯇꯒꯤ ꯈꯨꯗꯛꯀꯤ ꯏꯅ ꯂꯥꯏ ꯁꯥꯕ ꯑꯃꯗꯤ ꯁꯣꯏꯗꯅ ꯑꯣꯏꯔꯤꯒꯅꯤ꯫" ꯏꯄꯨ ꯈꯣꯡꯅꯥꯡꯅ ꯍꯥꯏꯔꯛꯏ, "ꯅꯄꯨ ꯃꯤꯠꯌꯦꯡ ꯑꯃꯨꯛꯇꯗꯤ ꯁꯥꯝꯈꯩꯖꯒꯦꯗꯣ꯫ ꯍꯨꯔꯥꯜꯂꯤꯕ ꯃꯤꯁꯛ ꯑꯗꯨ ꯀꯅꯥꯅꯣ ꯍꯥꯏꯕꯗꯨ ꯈꯪꯅꯕ ꯀꯟꯅ ꯍꯣꯠꯅꯖꯒꯦ꯫" ꯈꯨꯃꯟ ꯅꯤꯡꯊꯧꯅ ꯑꯃꯨꯛ ꯍꯥꯏꯔꯛꯏ, "ꯇꯥꯛꯄꯤꯌꯨ ꯑꯗꯨ ꯅꯁꯨꯗ ꯍꯨꯔꯥꯜꯂꯤꯕ ꯑꯗꯨ ꯃꯇꯤꯛ ꯆꯥꯕ ꯆꯩꯔꯥꯛ ꯑꯗꯨ ꯄꯤꯖꯒꯦ꯫" ꯏꯄꯨ ꯈꯣꯡꯅꯥꯡ ꯑꯗꯨ ꯃꯆꯤꯜꯗ ꯂꯩꯋꯥ ꯁꯣꯜ, ꯃꯃꯤꯠ ꯑꯅꯤ ꯑꯗꯨ ꯆꯦꯖꯦꯟꯅ ꯎꯏꯁꯤꯟꯖꯩ꯫ ꯎꯏꯁꯤꯟꯗꯨꯅ ꯌꯦꯡꯕ ꯃꯇꯝ ꯑꯁꯤꯗ ꯈꯨꯅꯨꯡ ꯏꯁꯩ ꯁꯛꯄꯤꯒꯤ ꯁꯛꯂꯣꯟ ꯂꯥꯡꯂꯤꯉꯩ ꯃꯇꯝ ꯑꯁꯤꯗ ꯍꯨꯗꯨꯅ ꯄꯨꯈꯤꯕ ꯑꯃꯗꯤ ꯂꯥꯏꯖ ꯏꯔꯣꯜꯅꯨꯡ ꯑꯁꯤꯗ ꯊꯥꯗꯈꯤꯕꯗꯨ ꯃꯌꯦꯛ ꯁꯦꯡꯅ ꯎꯖꯔꯤ꯫ ꯃꯃꯤꯠꯇ ꯎꯔꯤꯕꯁꯤꯡ ꯑꯗꯨ ꯄꯥꯎꯗꯝꯖꯩ꯫ ꯏꯄꯨ ꯈꯣꯡꯅꯥꯡꯅ ꯍꯥꯏꯕꯗꯨ ꯇꯥꯕꯗꯒꯤ ꯊꯣꯏꯍꯦꯟꯕ ꯑꯃꯗꯤ ꯈꯨꯃꯟ ꯅꯤꯡꯊꯧ ꯑꯗꯨ ꯐꯨꯝꯕꯪꯅꯔꯤ꯫ ꯈꯨꯃꯟ ꯅꯤꯡꯊꯧꯅ ꯍꯥꯏꯔꯛꯏ, "ꯂꯥꯛꯆꯩꯔꯀꯣ, ꯐꯖꯕꯅ ꯂꯥꯡ ꯑꯣꯏ, ꯑꯩꯈꯣꯏꯕꯨ ꯐꯥꯖꯤꯜꯂꯒ ꯃꯥꯗꯤ ꯃꯊꯧ ꯇꯧꯔꯤꯕ ꯑꯣꯏꯔꯦꯀꯣ꯫ ꯂꯤꯛꯂꯥ ꯌꯥꯡꯕꯤ, ꯇꯤꯡꯈꯪꯗꯤ ꯇꯤꯡꯈꯪꯇꯅ ꯍꯟꯒꯗꯕꯅꯤ꯫ ꯅꯪꯗꯤ ꯈꯨꯃꯟ ꯂꯩꯈꯣꯏ ꯑꯁꯤꯗ ꯌꯨꯔꯤꯕ ꯅꯪꯒꯤ ꯌꯥꯔꯧ ꯂꯥꯡ ꯑꯁꯤꯗ ꯊꯨꯔꯨꯕꯅ ꯍꯧꯖꯤꯛꯇꯤ ꯂꯩꯕꯥꯛ ꯃꯤꯌꯥꯝ ꯃꯃꯥꯡ ꯑꯁꯤꯗ ꯏꯀꯥꯏ ꯐꯤꯔꯨꯛ ꯈꯨꯝꯂꯤꯗꯣ꯫" ꯊꯣꯏꯍꯦꯟꯕꯅ, "ꯍꯌꯦꯡꯇ ꯉꯥꯏꯔꯤ ꯍꯤꯌꯥꯡ ꯇꯥꯟꯅꯕꯒꯤ ꯀꯨꯝꯍꯩ ꯑꯁꯤꯗꯤ꯫ ꯀꯗꯥꯏꯗꯒꯤ ꯍꯤꯅꯣ ꯂꯧꯔꯨꯒꯗꯕꯁꯤ? ꯍꯩꯀ꯭ꯔꯦꯡꯅ ꯁꯥꯕ ꯍꯤ ꯑꯁꯤꯗꯤ ꯀꯝꯗꯧꯅ ꯃꯤꯌꯥꯝ ꯃꯃꯥꯡ ꯑꯁꯤꯗ ꯄꯨꯊꯣꯛꯂꯨꯒꯅꯤ? ꯈꯨꯗꯤꯡꯃꯛ ꯑꯁꯤ ꯏꯄꯨꯅ ꯆꯦꯛꯁꯤꯟꯗꯕꯗꯒꯤ, ꯆꯦꯛꯁꯤꯟꯕ ꯋꯥꯠꯄꯗꯒꯤ ꯊꯣꯛꯂꯤꯕꯅꯤꯀꯣ ꯏꯄꯨ꯫ ꯑꯁꯝꯕ ꯂꯝꯕꯤ ꯌꯥꯝꯅ ꯄꯥꯝꯖꯕ ꯅꯁꯥꯅ ꯃꯨꯛꯆꯕꯗꯨ ꯂꯥꯏꯅ ꯆꯥꯜꯂꯤ ꯍꯥꯏꯗꯅ ꯃꯇꯤꯛ ꯆꯥꯎꯊꯣꯛꯆꯕ ꯅꯪꯒꯤ ꯅꯥꯄꯜ ꯑꯁꯤꯅ ꯉꯁꯤꯗꯤ ꯈꯨꯃꯟ ꯄꯨꯝꯕꯁꯤ ꯃꯥꯏ ꯈꯨꯔꯤ ꯏꯄꯨ, ꯃꯥꯏ ꯂꯨꯛꯊꯔꯤ꯫ ꯏꯄꯨ ꯈꯣꯡꯅꯥꯡ, ꯅꯪꯅ ꯊꯣꯟꯕ ꯉꯥꯛꯇꯅꯤꯀꯣ꯫ ꯏꯆꯝ ꯆꯝꯕ ꯍꯤ ꯑꯃ ꯑꯣꯏꯔꯝꯂꯕꯗꯤ ꯑꯁꯨꯛ ꯌꯥꯝꯅ ꯋꯥ ꯌꯥꯝꯅꯔꯤꯕꯁꯤ ꯌꯥꯝꯅꯔꯝꯗꯕꯁꯨ ꯌꯥꯏꯀꯣ꯫" ꯈꯨꯃꯟ ꯅꯤꯡꯊꯧ ꯑꯃꯗꯤ ꯊꯣꯏꯍꯦꯟꯕꯒꯤ ꯋꯥ ꯑꯁꯤꯗ ꯃꯁꯥ ꯉꯝꯗ꯭ꯔꯗꯨꯅ ꯂꯩꯕ ꯏꯄꯨ ꯈꯣꯡꯅꯥꯡ ꯑꯗꯨꯗꯤ ꯑꯆꯥꯛꯄ ꯃꯩꯗ ꯊꯥꯎ ꯍꯩꯖꯤꯟꯕꯒꯨꯝ ꯊꯣꯛꯂꯔꯤ꯫ ꯏꯄꯨ ꯈꯣꯡꯅꯥꯡ ꯑꯗꯨ ꯈꯨꯝꯁꯤ ꯀꯗꯥꯏ, ꯈꯨꯝꯃꯣꯏꯁꯤ ꯀꯗꯥꯏ, ꯈꯥ ꯆꯤꯛꯏ꯫ ꯈꯨꯝꯃꯨꯔꯤ ꯃꯇꯥꯡ ꯑꯁꯤꯗ ꯋꯥ ꯌꯥꯝꯅ ꯌꯥꯝꯅꯔꯛꯀꯅꯤ ꯈꯟꯖꯩ꯫ ꯐꯅꯕ ꯁꯤꯜꯂꯨꯕ ꯃꯁꯥ ꯃꯗꯨꯝ ꯑꯔꯥꯟꯕ ꯇꯥꯔꯤ꯫ ꯑꯗꯨꯅ ꯇꯨꯃꯤꯟꯅ ꯂꯩꯕꯅ ꯐꯔꯤ ꯈꯟꯈ꯭ꯔꯤ꯫ ꯅꯤꯡꯊꯧꯒꯤ ꯃꯆꯤꯜ ꯃꯅꯥꯎ ꯑꯅꯤ ꯑꯗꯨ ꯃꯈꯨꯠ ꯃꯁꯥ ꯑꯗꯨꯗꯤ ꯃꯔꯦꯡ ꯃꯔꯦꯡ ꯆꯠꯂꯕꯅꯤ꯫ ꯃꯊꯛꯀꯤ ꯑꯍꯜ ꯑꯣꯏꯕꯁꯤꯗ ꯈꯨꯠ ꯊꯥꯅꯤꯡꯂꯕꯅꯤ꯫ ꯂꯩꯕꯥꯛꯀꯤ ꯅꯤꯡꯊꯧꯒꯤ ꯍꯧꯅꯕ ꯇꯧꯕꯤꯃꯜ ꯃꯁꯛ ꯈꯪꯗꯕ ꯑꯃꯗꯤ ꯃꯁꯥꯗ ꯑꯗꯨꯃꯛ ꯌꯥꯎꯔꯤ꯫ ꯃꯥꯡꯂꯝꯆꯠꯇ ꯏꯄꯨ ꯈꯣꯡꯅꯥꯡꯅ ꯇꯧꯈꯤꯕ ꯑꯐꯕꯁꯤꯡ ꯑꯗꯨ ꯀꯔꯤꯃꯠꯇ ꯁꯤꯡꯊꯥꯅꯈꯤꯗ꯭ꯔꯤ꯫ ꯃꯍꯥꯛꯀꯤ ꯑꯁꯣꯏꯕ ꯑꯃꯒꯤꯗꯃꯛ ꯂꯩꯈꯥ ꯇꯥꯅ ꯁꯤꯡꯊꯥꯕꯒꯨꯝ ꯊꯣꯛꯏ꯫ ꯃꯇꯥꯡꯁꯤꯗꯅꯤ ꯅꯤꯡꯊꯧꯅ ꯉꯥꯏ ꯊꯤꯗꯦ ꯍꯥꯏꯕ ꯌꯥꯏ꯫ ꯏꯄꯨ ꯈꯣꯡꯅꯥꯡ ꯑꯗꯨ ꯄꯥꯠ ꯃꯄꯥꯜ ꯑꯁꯤꯗ ꯍꯨꯟꯗꯣꯛꯂꯝ ꯃꯆꯤꯜ ꯃꯅꯥꯎ ꯑꯅꯤ ꯑꯗꯨ ꯈꯣꯡꯂꯣꯏ ꯂꯥꯟꯃꯤꯁꯤꯡ ꯑꯗꯨꯒ ꯈꯨꯃꯟ ꯀꯣꯅꯨꯡꯗ ꯄꯥꯡꯈ꯭ꯔꯦ꯫ ꯃꯉꯣꯟꯗ ꯀꯔꯤꯃꯠꯇꯁꯨ ꯍꯣꯏ ꯃꯥꯏ ꯍꯥꯏꯔꯝꯗ꯭ꯔꯤ꯫ ꯌꯥꯡꯒꯣꯏ ꯇꯨꯔꯦꯜ ꯃꯔꯤꯜ ꯑꯁꯤꯗ ꯆꯦꯟꯊꯔꯛꯄꯒꯤ ꯆꯩꯅꯥ ꯑꯁꯤꯅ ꯈꯨ ꯁꯧꯕ ꯃꯈꯩ ꯋꯥꯅ ꯂꯦꯞꯇꯨꯅ ꯂꯩꯔꯤꯕ ꯑꯍꯜ ꯑꯁꯤꯕꯨ ꯊꯑꯣꯏ ꯋꯥꯁꯥꯗ ꯆꯠꯈꯤꯕꯁꯤꯗ ꯃꯁꯥ ꯑꯗꯨ ꯍꯥꯏꯐꯝ ꯈꯪꯗꯅ ꯋꯥꯖꯩ꯫ ꯏꯄꯨ ꯈꯣꯡꯅꯥꯡ ꯄꯥꯠꯀꯤ ꯃꯄꯥꯜ ꯑꯁꯤꯗ ꯑꯁꯨꯝꯅ ꯃꯆꯤꯜꯗ ꯍꯥꯏꯔꯛꯏ, "ꯑꯍꯜꯒꯤ ꯃꯇꯝ ꯑꯣꯏꯔꯕ ꯍꯛꯆꯥꯡ ꯉꯝꯗ꯭ꯔꯗꯨꯅ ꯂꯩꯕ ꯑꯩꯕꯨ ꯃꯃꯜ ꯌꯥꯎꯗꯕ ꯑꯃꯒꯨꯝ ꯋꯥꯒꯤ ꯁꯒꯥꯏ ꯑꯁꯤꯗ ꯑꯃꯝꯕ ꯑꯊꯦꯡꯕ ꯑꯍꯤꯡ ꯑꯁꯤꯗ ꯏꯀꯥꯏꯕ ꯄꯤꯒꯦ ꯄꯨꯔꯛꯂꯤꯕꯀꯣ꯫ ꯍꯧꯖꯤꯛ ꯀꯌꯥꯗꯅꯤ ꯑꯩꯅ ꯅꯈꯣꯏ ꯑꯁꯤꯕꯨ ꯀꯔꯤꯗ ꯁꯣꯏꯈꯤꯒꯗꯒꯦ ꯈꯟ ꯏꯆꯥ ꯏꯁꯨꯅꯤ ꯈꯟꯗꯅ ꯁꯦꯟꯅꯕꯒꯨꯝ ꯂꯥꯛꯈꯤꯕꯅꯤꯀꯣ꯫ ꯑꯗꯨꯕꯨ ꯑꯩꯒꯤ ꯆꯦꯛꯁꯤꯜꯍꯧꯗꯕ ꯃꯤꯀꯨꯞ ꯑꯃꯒꯤ ꯑꯩꯕꯨ ꯑꯁꯨꯛ ꯌꯥꯝꯅ ꯏꯀꯥꯏꯕ ꯄꯤꯔꯕꯀꯣ꯫ ꯑꯀꯥ ꯑꯀꯨꯝ ꯗꯣꯂꯥꯏ ꯇꯣꯡꯗꯨꯅ ꯃꯆꯠꯄ ꯑꯩꯕꯨ ꯅꯈꯣꯏꯅ ꯃꯃꯜ ꯌꯥꯎꯗꯅ ꯎꯔꯕꯀꯣ꯫ ꯍꯦ ꯏꯀꯣꯞ ꯄꯥꯠ ꯈꯨꯃꯟ ꯄꯥꯈꯪꯕꯨ, ꯏꯀꯣꯞ ꯅꯤꯡꯊꯧ, ꯅꯈꯣꯏꯁꯨ ꯈꯪꯍꯧꯔꯣ꯫ ꯉꯁꯤꯗꯒꯤ ꯈꯣꯡꯅꯥꯡ ꯑꯩꯍꯥꯛ ꯑꯁꯤ ꯑꯃꯨꯛ ꯍꯟꯅ ꯈꯨꯃꯟ ꯀꯣꯅꯨꯡ ꯑꯁꯤꯗ ꯀꯥꯔꯔꯣꯏ꯫" ꯑꯁꯨꯝꯅ ꯏꯄꯨ ꯈꯣꯡꯅꯥꯡꯒꯤ ꯃꯁꯥ ꯑꯗꯨ ꯑꯆꯦꯠꯄ ꯋꯥꯁꯛ ꯑꯃꯒ ꯂꯣꯏꯅꯅ ꯃꯁꯥ ꯑꯗꯨ ꯅꯤꯡꯗꯣꯜ ꯄꯣꯝꯅ ꯂꯦꯞꯇꯨꯅ ꯂꯩꯔꯝꯕꯗꯒꯤ ꯁꯣꯟꯗꯝ ꯅꯥꯗꯝꯂꯗꯅ ꯃꯌꯨꯝ ꯇꯥꯕ ꯂꯝꯕꯤ ꯑꯗꯣꯝꯗ ꯀꯥꯈ꯭ꯔꯦ꯫ ꯃꯈꯣꯏꯁꯤꯡ ꯑꯗꯨꯅ ꯆꯠꯈꯤꯕꯒ ꯃꯥꯁꯨ ꯇꯨꯡꯗ ꯃꯥꯡꯗ ꯉꯝꯗ ꯉꯝꯗꯅ ꯆꯦꯛꯇꯨꯅ ꯆꯠꯈ꯭ꯔꯦ꯫ ꯃꯈꯣꯏꯁꯤꯡ ꯑꯗꯨ ꯆꯠꯈ꯭ꯔꯕ ꯃꯇꯨꯡ ꯂꯤꯛꯂꯥꯏꯅꯨ ꯑꯃꯗꯤ ꯂꯤꯛꯂꯥꯏ ꯈꯣꯝꯕ ꯑꯗꯨ ꯊꯣꯔꯛꯏ꯫ ꯉꯁꯥꯏ ꯃꯈꯣꯏꯅ ꯁꯥꯟꯅꯈꯤꯕ ꯍꯧꯕꯗꯒꯤ ꯂꯣꯏꯕ ꯐꯥꯎꯕ ꯋꯥꯔꯤꯁꯤꯡ ꯑꯗꯨ ꯂꯣꯏꯅꯃꯛ ꯇꯥꯔꯕꯅꯤꯅ ꯍꯧꯖꯤꯛꯇꯤ ꯂꯧꯁꯤꯡ ꯑꯣꯏꯍꯧꯔꯤ꯫ ꯂꯤꯛꯂꯥꯏꯅꯨꯅ ꯍꯥꯏꯔꯛꯏ, "ꯄꯟꯊꯧ, ꯑꯩꯗꯤ ꯉꯛꯇꯕ ꯉꯝꯗꯦ꯫ ꯈꯨꯃꯟ ꯅꯤꯡꯊꯧꯒꯤ ꯊꯃꯣꯏꯁꯤ ꯑꯁꯨꯛꯀꯤ ꯃꯇꯤꯛ ꯀꯟꯕꯗꯤ ꯃꯁꯥꯃꯛꯀꯤ ꯃꯤꯗ ꯐꯥꯎꯕ꯫" ꯂꯤꯛꯂꯥꯏ ꯈꯣꯝꯕꯅ ꯍꯥꯏꯔꯛꯏ, "ꯂꯤꯛꯂꯥꯏꯅꯨ, ꯀꯔꯤꯃꯠꯇ ꯈꯟꯖꯤꯜꯂꯨꯅꯨ꯫ ꯃꯈꯣꯏꯒꯤ ꯊꯣꯛꯄꯅꯤ꯫ ꯂꯥꯛꯑꯣ, ꯏꯅꯨꯡ ꯇꯩꯅ ꯉꯥꯟꯒꯗꯧꯔꯤ꯫ ꯇꯧꯊ꯭ꯔꯥ ꯆꯤꯡꯁꯤ ꯉꯥꯟꯗ꯭ꯔꯤꯉꯩ ꯍꯜꯋꯥꯏꯔꯁꯤꯀꯣ, ꯃꯣꯡꯕ ꯏꯔꯥꯟ ꯌꯥꯏꯗ꯫" ꯂꯤꯛꯂꯥꯏꯅꯨꯅ, "ꯑꯗꯨ ꯄꯟꯊꯧ, ꯀꯔꯝꯅ ꯑꯩꯒꯤ ꯈꯣꯡꯒꯨꯜ ꯂꯤꯔꯛꯂꯤꯕꯅꯣ?" ꯂꯤꯛꯂꯥꯏ ꯈꯣꯝꯕꯅ ꯍꯥꯏꯔꯛꯏ, "ꯑꯩꯅ ꯌꯥꯑꯣꯜꯂꯛꯄ ꯃꯤꯀꯥꯞ ꯊꯣꯔꯛꯄ ꯃꯇꯥꯡ ꯑꯁꯤꯗ ꯅꯪꯅ ꯊꯣꯛꯈꯤꯕꯗꯨ ꯃꯄꯥ ꯆꯥꯅ ꯍꯦꯛ ꯊꯦꯡꯅꯔꯨꯔꯤ꯫ ꯑꯗꯨꯅꯅꯤ ꯑꯃꯝꯕꯁꯤꯗ ꯅꯊꯟꯅ ꯆꯠꯈꯤꯕꯗꯣ꯫ ꯀꯔꯥꯏ ꯇꯥꯅ ꯆꯠꯂꯤꯕꯅꯣ? ꯃꯝꯒ ꯃꯝꯕꯁꯤꯗ ꯏꯃꯣꯝꯅ ꯈꯨꯗꯣꯡꯊꯤꯕ ꯇꯥꯒꯗ꯭ꯔꯥ ꯍꯥꯏꯗꯅ ꯉꯥꯛꯂꯧ ꯑꯣꯏꯅꯕ ꯂꯥꯛꯂꯤꯕꯅꯤ ꯏꯃꯣꯝ꯫" ꯂꯤꯛꯂꯥꯏꯅꯨꯅ ꯍꯥꯏꯔꯛꯏ, "ꯄꯟꯊꯧ, ꯅꯆꯥꯒꯤ ꯋꯥꯍꯪ ꯑꯁꯤꯒꯤꯗꯃꯛ ꯋꯥꯔꯧꯕ ꯌꯥꯗꯦꯀꯣ꯫ ꯄꯟꯊꯧꯅ ꯏꯃꯥꯡꯗ ꯂꯦꯞꯇꯨꯅ ꯂꯩꯔꯝꯕꯗꯨ ꯎꯕꯗ ꯉꯛꯆꯥꯟꯅꯅ ꯍꯪꯖꯔꯤꯕꯅꯤ꯫" ꯂꯤꯛꯂꯥꯏ ꯈꯣꯝꯕꯅ ꯍꯥꯏꯔꯛꯏ, "ꯀꯔꯤꯒꯤ ꯋꯥꯔꯧꯔꯨꯒꯅꯤ ꯏꯃꯣꯝ? ꯂꯥꯛꯎ, ꯏꯅꯨꯡ ꯇꯩꯅ ꯉꯥꯟꯗ꯭ꯔꯤꯉꯩꯗ ꯌꯨꯝ ꯍꯜꯂꯁꯤ, ꯂꯥꯛꯎ꯫ ꯄꯥꯠ ꯑꯁꯤꯗ ꯍꯟꯗꯛꯇꯤ ꯃꯤꯆꯝ ꯃꯤꯌꯥꯝ ꯀꯨꯝꯕꯒꯤ ꯑꯊꯤꯡꯕꯁꯨ ꯊꯝꯈ꯭ꯔꯕꯅꯤ꯫" ꯂꯤꯛꯂꯥꯏꯅꯨꯅ, "ꯐꯒꯅꯤ ꯄꯟꯊꯧ꯫" ꯑꯁꯨꯝꯅ ꯃꯄꯥ ꯃꯆꯥ ꯑꯗꯨ ꯇꯨꯡꯗ ꯃꯥꯡꯗ ꯂꯥꯛꯃꯤꯟꯅꯔꯤ꯫ ꯃꯆꯥꯒꯤ ꯃꯐꯝꯗ ꯃꯄꯥꯅꯤ ꯍꯥꯏꯗꯅ ꯃꯁꯛ ꯇꯥꯛꯀꯦ ꯈꯜꯂꯝꯕ ꯑꯗꯨꯁꯨ ꯀꯣꯟꯅ ꯇꯥꯛꯂꯒꯦ, ꯃꯇꯝ ꯈꯔ ꯑꯃꯗꯤ ꯂꯣꯠꯂꯒꯦ꯫ ꯑꯗꯨꯕꯨ ꯉꯁꯤ ꯃꯆꯥꯅꯤ ꯈꯪꯕ ꯃꯤꯀꯨꯞꯁꯤꯗꯒꯤ ꯃꯆꯥꯒꯤꯗꯃꯛ ꯄꯥꯝꯕꯣꯝ ꯇꯤꯡꯂꯒꯦ ꯂꯦꯞꯈ꯭ꯔꯦ ꯂꯤꯛꯂꯥꯏ ꯈꯣꯝꯕꯗꯨ꯫ ꯂꯤꯛꯂꯥꯏꯅꯨ ꯑꯗꯨꯗꯤ ꯃꯄꯥꯒꯤ ꯃꯃꯤ ꯐꯥꯎꯕꯗꯤ ꯐꯣꯡꯖꯔꯤ, ꯑꯁꯦꯡꯕ ꯃꯁꯛ ꯑꯗꯨ ꯈꯪꯂꯨꯗ꯭ꯔꯒꯁꯨ꯫ ꯑꯁꯨꯝꯅ ꯃꯄꯥ ꯃꯆꯥ ꯑꯅꯤ ꯑꯗꯨ ꯃꯌꯨꯝ ꯌꯧꯔꯛꯏ꯫ ꯑꯁꯣꯝꯗꯅ ꯀꯝꯗꯧꯔꯤ? ꯏꯆꯤꯛ ꯍꯨꯟꯕ ꯑꯍꯤꯡ ꯅꯣꯡꯉꯥꯜꯂꯝꯗꯥꯏꯒꯤ ꯃꯇꯝ ꯑꯁꯤꯗ ꯄꯤꯕꯥ ꯀꯥ ꯑꯁꯤꯗ ꯇꯨꯃꯤꯟꯅ ꯂꯩ ꯇꯥꯁꯤꯟꯗꯨꯅ ꯃꯅꯤ ꯑꯗꯨ꯫ ꯃꯈꯨꯠꯇ ꯀꯕꯣꯛ ꯑꯗꯨ ꯄꯥꯏ꯫ ꯋꯥꯈꯜ ꯑꯃꯗꯤ ꯊꯃꯣꯏ ꯑꯁꯤꯗ ꯂꯤꯛꯂꯥꯏ ꯌꯥꯡꯕꯤ ꯑꯗꯨ ꯆꯦꯠꯅ ꯅꯤꯡꯖꯔꯤ꯫ ꯃꯥꯒꯤ ꯈꯟꯕꯗ ꯊꯃꯣꯏ ꯂꯩꯃꯟ ꯑꯣꯏꯕ ꯍꯥꯏꯕꯗꯨ ꯑꯣꯏꯔꯤ ꯃꯅꯤ ꯑꯗꯨ꯫ ꯃꯅꯤꯒꯤ ꯃꯆꯤꯜꯗꯒꯤ ꯇꯞꯅ ꯅꯥꯁꯣꯜ ꯄꯤꯛꯅ ꯑꯁꯨꯝꯅ ꯁꯣꯜꯂꯤ, "ꯂꯤꯛꯂꯥꯏ ꯌꯥꯡꯕꯤ, ꯅꯪꯕꯨ ꯃꯐꯝ ꯀꯩꯗ ꯂꯩꯔꯤꯕꯅꯣ? ꯀꯔꯝꯕ ꯄꯥꯠ ꯇꯨꯔꯦꯜꯗ ꯌꯥꯇꯥꯗꯨꯅ ꯂꯩꯔꯤꯕꯅꯣ? ꯀꯕꯣꯛꯁꯤꯗ ꯅꯐꯝꯗ ꯁꯤꯟꯅꯔꯕꯗꯤ, ꯁꯤꯟꯅꯕ ꯐꯪꯂꯕꯗꯤ ꯑꯩꯅ ꯀꯌꯥꯗ ꯄꯦꯟꯖꯒꯗꯕꯅꯣ? ꯋꯥꯁꯛ ꯊꯧꯔꯤꯅ ꯆꯦꯠꯅ ꯄꯨꯟꯈꯤꯕꯅ ꯅꯅꯥꯛꯇ ꯂꯥꯛꯁꯤ ꯂꯥꯛꯉꯝꯗ꯭ꯔꯤ꯫ ꯅꯪꯒꯤ ꯈꯟꯕꯗ ꯏꯔꯨ ꯏꯔꯥꯡ ꯀꯦꯝꯂꯤ꯫ ꯂꯤꯛꯂꯥꯏ, ꯂꯤꯛꯂꯥꯏ ꯌꯥꯡꯕꯤ꯫" ꯏꯈꯪ ꯈꯪꯍꯧꯗꯅ ꯃꯍꯥꯛꯀꯤ ꯋꯥꯈꯜ ꯑꯁꯤꯗ ꯂꯤꯛꯂꯥꯏ ꯌꯥꯡꯕꯤ ꯑꯗꯨ ꯃꯍꯥꯛꯀꯤ ꯃꯤꯠꯃꯥꯡ ꯑꯁꯤꯗ ꯊꯣꯔꯛꯏ꯫ ꯂꯤꯛꯂꯥꯏ ꯌꯥꯡꯕꯤ ꯑꯗꯨꯅ ꯃꯣꯃꯣꯟ ꯅꯣꯛ ꯃꯥꯕꯨ ꯌꯦꯡꯅ ꯑꯁꯨꯝꯅ ꯍꯥꯏꯔꯛꯏ, "ꯅꯪꯒꯤ ꯋꯥꯍꯩ ꯑꯁꯤꯅ ꯅꯤꯡꯉꯣꯜꯕꯨ ꯋꯥꯍꯟꯗꯕꯗꯤ ꯅꯠꯇꯦ꯫ ꯋꯥꯁꯛ ꯊꯧꯔꯤꯅ ꯄꯨꯟꯈ꯭ꯔꯕꯁꯨ ꯅꯁꯥꯅꯧ ꯑꯣꯏꯕꯤ ꯑꯩꯗꯤ ꯄꯥꯈꯪ ꯅꯥꯛꯇ ꯈꯣꯡꯗꯣꯏꯖꯔꯛꯂꯤꯕꯁꯤꯗꯤ ꯅꯪꯕꯨ ꯎꯗꯕꯗ ꯂꯩꯉꯝꯗ꯭ꯔꯗꯨꯅ ꯅꯅꯥꯛꯇ ꯂꯥꯛꯂꯤꯕꯅꯤ꯫ ꯆꯤꯡꯍꯤ ꯁꯝꯕꯥꯜ ꯂꯥꯡꯗ꯭ꯔꯤ, ꯇꯨꯔꯦꯜ ꯂꯩꯅꯥ ꯇꯥꯈꯤꯗ꯭ꯔꯤ, ꯀꯩꯔꯣꯏ ꯂꯩꯀꯥꯏ ꯏꯆꯦꯝꯒ ꯄꯥꯅ ꯂꯝꯂꯥꯟ ꯆꯥꯈꯤꯗ꯭ꯔꯤ꯫ ꯅꯪꯕꯨ ꯎꯔꯨ ꯃꯤꯀꯨꯞ ꯑꯁꯤꯗ ꯑꯩꯒꯤ ꯑꯋꯥꯕ ꯄꯨꯝꯕꯁꯤ ꯂꯣꯏꯅꯃꯛ ꯀꯣꯛꯏꯗꯣ ꯄꯥꯝꯃꯨꯕ꯫" ꯃꯅꯤꯅ ꯑꯃꯨꯛ ꯍꯥꯏꯔꯛꯏ, "ꯏꯁꯥꯅꯧ ꯏꯕꯦꯝꯃ ꯅꯨꯡꯁꯤꯕꯤ, ꯄꯥꯈꯪ ꯅꯥꯛꯇ ꯅꯪꯅ ꯈꯣꯡꯗꯣꯏꯔꯛꯄꯁꯤꯗꯤ ꯑꯁꯨꯛꯀꯤ ꯃꯇꯤꯛ ꯄꯦꯟꯖꯩꯗꯣ ꯄꯥꯈꯪ ꯑꯣꯏꯕ ꯑꯩꯗꯤ꯫ ꯂꯤꯛꯂꯥꯏ ꯌꯥꯡꯕꯤꯅ, "ꯃꯥꯟꯖꯤ ꯅꯪꯕꯨ ꯂꯣꯌꯨꯝꯕ, ꯅꯤꯉꯣꯜ ꯂꯥꯏꯕꯛ ꯆꯥꯎꯕꯤꯗꯤ ꯉꯁꯤ ꯀꯣꯔꯧꯅꯨꯡ ꯄꯥꯈꯪ ꯅꯥꯛꯇ ꯈꯣꯡꯗꯣꯏꯖꯔꯛꯄꯗꯤ ꯅꯤꯉꯣꯜ ꯅꯝꯗꯦ ꯏꯌꯣꯡ ꯁꯪꯗ ꯏꯌꯣꯡ ꯁꯪꯗꯤꯡꯒꯨꯝ꯫ ꯄꯥꯔꯣ ꯊꯪꯃꯥꯏ ꯂꯥꯛꯇꯨꯅ ꯁꯥꯕ ꯈꯔꯩ ꯐꯤꯕꯨ ꯄꯥꯈꯪ ꯑꯣꯏꯕꯗ ꯆꯠꯅꯅꯤꯡꯃꯟꯈꯤꯗꯅ ꯄꯨꯖꯔꯛꯄꯅꯤ꯫" ꯑꯁꯤ ꯍꯥꯏꯔꯒ ꯂꯤꯛꯂꯥꯏ ꯌꯥꯡꯕꯤꯗꯣ ꯃꯅꯤꯒꯤ ꯃꯐꯝꯗ ꯈꯨꯗꯩ ꯑꯃ ꯈꯨꯗꯣꯜ ꯇꯝꯃꯤ꯫ ꯃꯅꯤ ꯑꯗꯨ ꯍꯔꯥꯎ ꯍꯔꯥꯎꯅ ꯈꯨꯗꯩ ꯑꯗꯨ ꯂꯧꯁꯤꯟꯖꯩ꯫ ꯃꯅꯤꯅ ꯑꯃꯨꯛ ꯍꯥꯏꯔꯛꯏ, "ꯅꯨꯖꯥꯅ ꯁꯥꯕ ꯆꯔꯩ ꯐꯤ ꯑꯁꯤ ꯁꯦꯠꯂꯒ ꯃꯤꯌꯥꯝ ꯃꯥꯡꯗ ꯅꯪꯕꯨ ꯂꯦꯟꯅꯖꯒꯦ꯫ ꯏꯀꯣꯞꯄꯥꯗ ꯍꯧꯔꯤꯕ ꯊꯝꯕꯥꯜ ꯑꯁꯤ ꯍꯤꯕꯨ ꯇꯣꯡꯅ ꯏꯄꯥꯛ ꯏꯌꯥꯏꯗ ꯆꯠꯂꯒ ꯍꯦꯛꯂꯨꯁꯤꯀꯣ꯫ ꯊꯝꯆꯦꯠꯃꯛꯇꯕꯨ ꯍꯦꯛꯂꯒ ꯆꯥꯃꯤꯟꯅꯁꯤꯔꯣ?" ꯂꯤꯛꯂꯥꯏ ꯌꯥꯡꯕꯤꯅ ꯍꯥꯏꯔꯛꯏ, "ꯍꯣꯏ, ꯆꯥꯃꯤꯟꯅꯁꯤ꯫ ꯏꯀꯣꯞꯄꯥꯗ ꯍꯧꯕ ꯊꯔꯣ ꯊꯝꯕꯥꯜ ꯊꯥꯔꯤꯛ ꯊꯥ ꯂꯩꯔꯥꯡꯁꯤꯡꯒꯤ ꯃꯃꯥꯡꯗ ꯄꯥꯝꯃꯨꯕ ꯅꯪꯒ ꯂꯦꯟꯅꯖꯒꯦ꯫" ꯃꯅꯤꯅ, "ꯊꯃꯣꯏꯒꯤ ꯊꯣꯡ ꯊꯣꯡꯅꯥꯎ ꯍꯥꯡꯂꯨꯕꯗ ꯁꯤꯠꯆꯤꯜꯂꯛꯄ ꯅꯨꯡꯁꯤꯠꯀꯤ ꯂꯩꯅꯝ ꯑꯁꯤꯗꯤ ꯑꯩꯒꯤꯗ ꯑꯣꯏꯖꯒꯦꯀꯣ, ꯂꯤꯛꯂꯥꯏ ꯌꯥꯡꯕꯤ꯫" ꯂꯤꯛꯂꯥꯏ ꯌꯥꯡꯕꯤꯅ, "ꯂꯩꯔꯥꯡꯒꯤ ꯃꯄꯣꯛ ꯑꯣꯏꯗꯨꯅ ꯌꯦꯟꯖꯕ ꯅꯨꯡꯁꯤꯒꯤ ꯂꯩꯅꯝ ꯑꯁꯤ ꯄꯥꯈꯪ ꯅꯪꯇꯒꯤꯅꯤ꯫ ꯑꯗꯣ ꯋꯥꯡꯂꯦꯟꯁꯤ ꯊꯦꯡꯖꯤꯜꯂꯛꯂꯤ, ꯑꯩꯁꯨ ꯍꯟꯈ꯭ꯔꯒꯦꯀꯣ꯫" ꯃꯅꯤꯅ, "ꯉꯥꯏꯈꯣ, ꯂꯤꯛꯂꯥꯏ ꯌꯥꯡꯕꯤ, ꯀꯗꯥꯏꯗꯅꯣ ꯅꯪꯅ ꯆꯠꯀꯦ ꯈꯜꯂꯤꯕꯗꯨꯕꯣ?" ꯂꯤꯛꯂꯥꯏ ꯌꯥꯡꯕꯤꯅ, "ꯑꯩꯒꯤꯗꯤ ꯇꯨꯔꯦꯜ ꯇꯨꯈꯣꯡ ꯅꯠꯇꯅ ꯆꯪꯖꯐꯝ ꯂꯩꯇꯦ꯫ ꯄꯥꯠ ꯅꯠꯇ꯭ꯔꯒꯅ ꯆꯤꯡꯅꯨꯡ ꯃꯅꯨꯡꯗꯁꯨ ꯑꯗꯨꯃꯛ ꯑꯩꯒꯤꯗꯤ ꯌꯨꯝꯅꯤ꯫ ꯄꯥꯈꯪ ꯑꯣꯏꯕꯅ ꯑꯩꯕꯨ ꯂꯧꯁꯤꯟꯕꯤꯗ꯭ꯔꯕꯅꯤꯅ ꯃꯇꯝ ꯈꯔ ꯑꯃꯗꯤ ꯏꯁꯤꯡ ꯂꯩꯕ ꯃꯥꯏꯀꯩꯗ ꯑꯩꯒꯤ ꯏꯄꯥꯝ ꯂꯝꯗꯝ ꯑꯣꯏꯖꯒꯦ꯫" ꯃꯅꯤꯅ ꯑꯃꯨꯛ ꯍꯥꯏꯔꯛꯏ, "ꯅꯤꯄꯥ ꯑꯣꯏꯅ ꯄꯣꯛꯂꯕꯁꯨ ꯅꯤꯄꯥ ꯊꯣꯛꯇꯕꯅ ꯏꯃꯥꯒꯤ ꯁꯥꯔꯤ ꯋꯥꯁꯛ ꯑꯃꯅ ꯆꯦꯠꯅ ꯄꯨꯟꯈꯤꯕꯅ ꯄꯥꯈꯪ ꯍꯥꯏꯅ ꯇꯨꯡ ꯏꯜꯂꯛꯑꯣ ꯍꯥꯏꯗꯅ ꯍꯥꯏꯕ ꯉꯝꯖꯗ꯭ꯔꯤ꯫ ꯃꯁꯤꯒꯤꯗꯃꯛ ꯑꯩꯕꯨ ꯋꯥꯔꯧꯒꯅꯨꯀꯣ ꯂꯤꯛꯂꯥꯏ ꯌꯥꯡꯕꯤ꯫" ꯂꯤꯛꯂꯥꯏ ꯌꯥꯡꯕꯤꯅ ꯍꯥꯏꯔꯛꯏ, "ꯀꯔꯤꯒꯤꯗꯤ ꯋꯥꯔꯧꯗꯣꯏꯅꯣ? ꯇꯥꯏꯕꯪ ꯃꯄꯣꯛꯇ ꯃꯤꯃꯥꯟꯅꯗꯕꯤ, ꯆꯟꯅꯐꯝ ꯈꯪꯗꯕꯤ ꯑꯩ ꯏꯁꯥꯒꯤ ꯃꯁꯛꯁꯤ ꯃꯨꯟꯅ ꯈꯪꯏ꯫ ꯑꯩꯒꯨꯝꯕꯤ ꯃꯄꯣꯛ ꯑꯁꯤꯒꯤꯗꯤ ꯃꯇꯤꯛ ꯆꯥꯗ꯭ꯔꯤꯕꯤꯅꯤ꯫ ꯇꯥꯏꯕꯪ ꯂꯛꯇ ꯍꯤꯡꯕꯒꯤ ꯑꯩ ꯀꯅꯥꯗꯁꯨ ꯋꯥꯔꯧꯖꯗꯦ꯫ ꯑꯩꯅ ꯑꯣꯏꯔꯤꯕ ꯐꯤꯕꯝꯁꯤꯒꯤ ꯅꯪꯗꯤ ꯄꯂꯦꯝ ꯏꯃꯥꯅ ꯍꯥꯏꯕꯗꯨ ꯏꯜꯂꯨꯀꯣ꯫ ꯏꯃꯥꯒꯤ ꯊꯃꯣꯏ ꯑꯗꯨꯅ ꯑꯁꯥꯎ ꯈꯥꯝꯕꯤ ꯑꯗꯨ ꯃꯩ ꯃꯨꯠꯄ ꯅꯨꯃꯤꯠ ꯑꯃꯗ ꯅꯪꯕꯨ ꯁꯣꯏꯗꯅꯃꯛꯀꯤ ꯋꯥꯁꯛꯀꯤ ꯊꯧꯔꯤ ꯑꯗꯨ ꯃꯅꯤꯡ ꯇꯝꯕ ꯄꯤꯔꯕꯁꯨ ꯌꯥꯏ꯫ ꯃꯇꯝ ꯉꯥꯏꯌꯨ, ꯑꯩꯒꯨꯝꯕꯤ ꯃꯍꯨ ꯄꯨꯕꯤ ꯇꯥꯡꯖꯤꯂꯦꯜ ꯑꯃꯕꯨ ꯀꯅꯥꯅꯅꯣ ꯌꯨꯝꯒꯤ ꯂꯩꯇꯦꯡ ꯑꯣꯏꯅꯤꯡꯗꯣꯏꯅꯣ? ꯃꯆꯥ ꯃꯃꯧ ꯀꯔꯝꯅ ꯑꯣꯏꯅꯤꯡꯒꯗꯕꯅꯣ?" ꯃꯅꯤꯅ ꯍꯥꯏꯔꯛꯏ, "ꯅꯪꯅ ꯉꯥꯡꯊꯣꯔꯛꯄ ꯋꯥꯉꯥꯡ ꯁꯉꯥꯡ ꯈꯨꯗꯤꯡꯗ ꯄꯦꯟꯗꯕꯒꯤ ꯋꯥꯀꯠ ꯑꯃ ꯄꯨꯕꯒꯤ ꯃꯃꯤ ꯑꯃꯗꯤ ꯑꯗꯨꯃꯛ ꯇꯥꯔꯤ꯫ ꯀꯣꯆꯤ ꯑꯃ ꯏꯊꯥꯡ ꯊꯥꯡꯉꯤꯗ꯫" ꯂꯤꯛꯂꯥꯏ ꯌꯥꯡꯕꯤꯅ, "ꯃꯗꯨꯗꯤ ꯅꯪꯒꯤ ꯋꯥꯈꯜꯅꯅꯤ꯫ ꯑꯩ ꯅꯪꯕꯨ ꯋꯥꯔꯧꯗꯦ, ꯄꯦꯟꯗꯕꯁꯨ ꯂꯩꯇꯦ꯫ ꯁꯦ, ꯋꯥꯔꯤꯁꯦ ꯑꯗꯨꯃꯛ ꯁꯥꯟꯅꯔꯒ ꯂꯩꯔꯕꯗꯤ ꯉꯁꯤꯒꯤ ꯂꯣꯏꯕ ꯅꯥꯏꯔꯔꯣꯏ꯫ ꯌꯥꯝꯅ ꯋꯥꯅ ꯑꯩ ꯅꯪꯕꯨ ꯎꯅꯤꯡꯃꯟꯈꯤꯕꯅ ꯇꯥꯏꯕꯪ ꯁꯛꯂꯣꯟ ꯑꯁꯤꯗ ꯂꯥꯛꯄꯅꯤ꯫ ꯅꯣꯡꯉꯥꯟꯕꯅ ꯍꯥꯟꯈꯤꯕ ꯇꯥꯔꯕꯗꯤ ꯁꯣꯏꯗꯅ ꯑꯩ ꯇꯥꯡꯖꯂꯤꯡꯒꯤ ꯁꯛꯂꯣꯟꯗ ꯂꯥꯡꯂꯒꯅꯤ꯫ ꯑꯩ ꯆꯠꯂꯦꯀꯣ꯫" ꯑꯁꯤ ꯍꯥꯏꯔꯒ ꯂꯤꯛꯂꯥꯏ ꯌꯥꯡꯕꯤꯗꯣ ꯆꯠꯈ꯭ꯔꯤ꯫ ꯂꯤꯛꯂꯥꯏ ꯌꯥꯡꯕꯤꯅ ꯆꯠꯈ꯭ꯔꯕ ꯃꯇꯨꯡ ꯃꯅꯤ ꯑꯗꯨ ꯀꯣꯏꯔꯥꯎ ꯂꯥꯎꯏ꯫ "ꯉꯥꯏꯈꯣ ꯂꯤꯛꯂꯥꯏ ꯌꯥꯡꯕꯤ, ꯑꯩꯕꯨ ꯊꯥꯗꯣꯛꯂꯝ ꯑꯗꯨꯝꯅ ꯈꯛ ꯆꯠꯄ ꯌꯥꯔꯣꯏ꯫ ꯂꯥꯛꯅꯤꯡꯉꯤ ꯅꯅꯤꯡ, ꯍꯟꯅꯤꯡꯉꯤ ꯅꯅꯤꯡ, ꯑꯩꯒꯤ ꯋꯥ ꯇꯥꯗꯦ, ꯆꯠꯈꯤꯕ ꯌꯥꯔꯣꯏ, ꯉꯥꯏꯈꯣ꯫ ꯂꯤꯛꯂꯥꯏ, ꯅꯉꯣꯟꯗꯅꯤꯀꯣ ꯑꯩꯅ ꯍꯥꯏꯔꯤꯕꯁꯤ꯫ ꯂꯤꯛꯂꯥꯏ, ꯂꯤꯛꯂꯥꯏ ꯌꯥꯡꯕꯤ꯫" ꯏꯕꯦꯝꯍꯜ ꯑꯗꯨꯗꯤ ꯃꯆꯥꯅꯨꯄꯥ ꯑꯁꯤꯅ ꯂꯤꯛꯂꯥꯏ ꯌꯥꯡꯕꯤ ꯍꯥꯏꯅ ꯀꯧꯗꯨꯅ ꯊꯣꯡ ꯍꯥꯡꯗꯣꯛꯇꯨꯅ ꯆꯦꯟꯊꯣꯛꯈ꯭ꯔꯒ ꯃꯪꯒꯣꯜ ꯃꯆꯤ ꯑꯃꯗ ꯂꯦꯞꯂꯒ ꯑꯃꯝꯕꯁꯤꯗ ꯊꯣꯡꯒꯥꯜ ꯑꯗꯣꯝꯗ ꯌꯦꯡꯗꯨꯅ ꯂꯩꯔꯤꯕꯗꯨ ꯂꯤꯛꯂꯥꯏ ꯌꯥꯡꯕꯤ ꯍꯥꯏꯗꯅ ꯀꯧꯔꯒ ꯂꯩꯔꯤꯕꯗꯨ ꯃꯃꯤꯠꯃꯛꯅ ꯎꯖꯔꯤ꯫ ꯑꯗꯨꯕꯨ ꯃꯅꯤꯒꯤ ꯃꯃꯤꯠꯇꯗꯤ ꯂꯤꯛꯂꯥꯏ ꯌꯥꯡꯕꯤ ꯑꯁꯤꯅ ꯅꯣꯡꯉꯥꯜꯂꯝꯗꯥꯏꯒꯤ ꯃꯇꯝ ꯑꯁꯤꯗ ꯀꯣꯟꯊꯣꯡꯂꯣꯝꯗ ꯄꯤꯔꯣꯏꯅꯕ ꯃꯤꯠꯌꯦꯡ ꯑꯃꯗ ꯃꯉꯣꯟꯗ ꯇꯨꯡ ꯍꯟꯅ ꯌꯦꯡꯉꯝꯃꯒ ꯆꯠꯈꯤꯕꯗ ꯎꯔꯤ꯫ ꯃꯅꯤꯅ ꯍꯥꯏꯔꯛꯏ, "ꯉꯥꯏꯈꯣ ꯂꯤꯛꯂꯥꯏ ꯌꯥꯡꯕꯤ, ꯉꯥꯏꯈꯣ, ꯆꯠꯈꯤꯅꯨ꯫ ꯅꯪꯒꯤ ꯆꯤꯟꯕꯥꯜꯗꯅ ꯋꯥꯍꯩ ꯑꯃ, ꯊꯃꯣꯏꯗꯅ ꯄꯦꯟꯗꯕ ꯅꯤꯡꯉꯝꯗꯕꯅ ꯄꯤꯛ ꯊꯜꯂꯤ ꯍꯥꯏꯕꯗꯨ ꯑꯩꯁꯨ ꯈꯪꯏ꯫ ꯅꯆꯤꯟꯗ ꯈꯣꯏꯊꯨꯝꯂꯕ ꯋꯥꯍꯩ ꯍꯥꯏꯔꯕꯁꯨ ꯄꯤꯔꯣꯏꯅꯕ ꯃꯤꯠꯌꯦꯡ ꯑꯃꯗ ꯑꯩꯉꯣꯟꯗ ꯌꯦꯡꯉꯝꯕꯗꯤ ꯑꯩꯕꯨ ꯊꯃꯣꯏ ꯀꯟꯕ ꯃꯤꯁꯛꯅꯤ ꯍꯥꯏꯕ ꯅꯠꯇ꯭ꯔꯥ?" ꯃꯅꯤ ꯑꯗꯨ ꯑꯁꯤ ꯍꯥꯏꯔꯒ ꯍꯤꯛꯅ ꯍꯤꯛꯅ ꯀꯞꯆꯔꯤ꯫ ꯃꯆꯥꯒꯤ ꯃꯇꯧ ꯎꯕꯗ ꯏꯕꯦꯝꯍꯜ ꯑꯗꯨ ꯄꯥꯈꯠꯁꯨ ꯄꯥꯈꯠꯆꯩ꯫ ꯀꯩꯗꯧꯔꯕꯅꯣ? ꯂꯥꯏꯑꯣꯛ ꯇꯤꯟꯑꯣꯛꯄ ꯌꯥꯎꯔꯕ꯭ꯔꯥ? ꯃꯆꯥ ꯑꯗꯨ ꯋꯥꯈꯜ ꯇꯥꯅꯕ ꯍꯣꯠꯅꯖꯔꯤ꯫ ꯏꯕꯦꯝꯍꯜꯅ, "ꯏꯃꯥꯒꯤ ꯏꯕꯨꯡꯉꯣ ꯃꯅꯤ, ꯁꯤ ꯏꯃꯥꯅ ꯀꯧꯔꯤꯕꯁꯤ ꯇꯥꯔꯕꯗꯤ ꯁꯤ ꯑꯃꯨꯛꯇ ꯈꯨꯝꯃꯛꯎꯁꯤ꯫ ꯏꯃꯥꯒꯤꯗꯤ ꯏꯆꯥ ꯈꯛꯇꯅꯤ꯫ ꯅꯪꯕꯨ ꯑꯃꯨꯛꯇꯗꯤ ꯋꯥꯈꯜ ꯇꯥꯎ ꯀꯩꯗꯧꯒꯦ?" ꯃꯅꯤ ꯑꯗꯨ ꯑꯗꯨꯝꯅ ꯃꯃꯥꯁꯤꯅ ꯍꯥꯏꯔꯛꯄꯗꯒꯤ ꯇꯥꯏꯕꯪ ꯋꯥꯈꯜ ꯑꯗꯨ ꯇꯥꯔꯛꯏ꯫ ꯑꯃꯝꯕꯁꯤꯗ ꯀꯅꯥꯁꯨ ꯂꯩꯕ ꯎꯗꯦ, ꯃꯃꯥ ꯃꯆꯥꯁꯤ ꯅꯠꯇꯅ꯫ ꯈꯨꯗꯤꯡꯃꯛ ꯑꯁꯤ ꯃꯥꯒꯤ ꯋꯥꯈꯜꯅꯅꯤ꯫ ꯂꯤꯟ ꯑꯣꯟꯈ꯭ꯔꯕꯤ ꯂꯤꯛꯂꯥꯏ ꯌꯥꯡꯕꯤ ꯑꯁꯤꯅ ꯃꯐꯝ ꯑꯁꯤꯗ ꯂꯥꯛꯄ ꯑꯃꯗꯤ ꯃꯥꯒꯤ ꯃꯤꯠꯃꯥꯡꯗ ꯂꯦꯞꯂꯝꯕ ꯑꯗꯨ ꯑꯣꯏꯊꯣꯛꯂꯣꯏꯗꯕꯅꯤ꯫ ꯃꯍꯥꯛꯀꯤ ꯋꯥꯈꯜ ꯈꯛꯇꯅꯤ ꯈꯟꯖꯔꯤꯕꯗꯨ꯫ ꯏꯕꯦꯝꯍꯜꯅ, "ꯁꯦ, ꯏꯃꯥꯅ ꯀꯧꯔꯤꯕꯁꯤ ꯇꯥꯔꯕꯗꯤ ꯑꯃꯨꯛꯇ ꯈꯨꯝꯃꯛꯎ, ꯀꯩꯗꯧꯒꯦ ꯅꯪꯕꯣ?" ꯃꯅꯤꯅ, "ꯏꯃꯥ, ꯅꯆꯥ ꯀꯔꯤꯁꯨ ꯇꯧꯗꯦ꯫" ꯑꯁꯤ ꯍꯥꯏꯔꯒ ꯃꯅꯤ ꯑꯗꯨ ꯍꯦꯟꯅ ꯑꯗꯨꯝ ꯀꯞꯂꯛꯏ꯫ ꯃꯪꯒꯣꯜ ꯎꯈꯣꯛꯇꯦꯟ ꯑꯁꯤꯗ ꯉꯥꯔꯒ ꯈꯨ ꯁꯧꯔꯒ ꯄꯦꯟꯗꯕꯒꯤ ꯍꯤꯛꯅ ꯍꯤꯛꯅ ꯀꯞꯆꯔꯤ꯫ ꯃꯆꯥꯅ ꯀꯧꯕ ꯈꯨꯝꯃꯛꯄꯁꯤꯗ ꯏꯕꯦꯝꯍꯜ ꯑꯗꯨ ꯈꯔꯗꯤ ꯂꯩꯇꯥꯖꯔꯤ꯫ ꯑꯗꯨꯕꯨ ꯃꯆꯥꯅ ꯅꯍꯥꯟ ꯃꯈꯩ ꯊꯃꯣꯏ ꯁꯣꯛꯅ ꯀꯞꯆꯔꯤꯕꯗꯣ, ꯃꯔꯝ ꯑꯗꯨꯗꯤ ꯉꯁꯤꯗꯤ ꯃꯍꯥꯛꯁꯨ ꯇꯁꯦꯡꯅ ꯈꯪꯖꯔꯤ꯫ ꯏꯕꯦꯝꯍꯜꯅ, "ꯑꯩꯁꯤ ꯀꯌꯥꯗ ꯄꯪꯂꯤꯕꯅꯣ? ꯃꯃꯥ ꯑꯃꯅꯤ ꯍꯥꯏꯕꯗ ꯃꯇꯤꯛ ꯆꯥꯗ꯭ꯔꯤ꯫ ꯃꯆꯥ ꯑꯃꯒꯤ ꯑꯅꯤꯡꯕ ꯑꯄꯥꯝꯕꯒꯤ ꯃꯥꯌꯣꯛꯇ ꯂꯦꯞꯂꯤꯕꯤ ꯃꯃꯥꯅꯤꯀꯣ꯫ ꯄꯪꯕꯗꯒꯤ ꯄꯪꯂꯕ ꯑꯩꯒꯨꯝꯕꯤ ꯃꯃꯥ ꯀꯌꯥ ꯑꯁꯤꯅ ꯃꯆꯥꯒꯤ ꯑꯅꯤꯡꯕ ꯑꯄꯥꯝꯕꯒꯤ ꯃꯥꯌꯣꯛꯇ ꯂꯦꯞꯂꯕꯗꯤ ꯃꯆꯥ ꯀꯌꯥ ꯑꯃ ꯉꯥꯎꯆꯠꯅꯅ ꯄꯨꯟꯁꯤ ꯑꯁꯤ ꯂꯣꯡꯈꯤꯕ ꯇꯥꯔꯦꯀꯣ꯫ ꯏꯃꯥꯒꯤ ꯏꯕꯨꯡꯉꯣ ꯃꯅꯤ, ꯏꯃꯥ ꯏꯆꯥꯒꯤ ꯃꯐꯝꯗ ꯂꯥꯜꯂꯤ꯫ ꯏꯆꯥꯒꯤ ꯊꯃꯣꯏ ꯑꯗꯨ ꯏꯃꯥꯅ ꯃꯁꯛ ꯈꯪꯂꯨꯗ꯭ꯔꯤ꯫" ꯃꯅꯤꯅ, "ꯏꯃꯥ, ꯀꯔꯤꯅꯣ ꯏꯃꯥꯅ ꯍꯥꯏꯔꯤꯕꯁꯤꯡ ꯑꯁꯤꯕꯨ?" ꯏꯕꯦꯝꯍꯜꯅ, "ꯑꯁꯦꯡꯕ ꯅꯨꯡꯁꯤꯕꯒꯤ ꯋꯥꯍꯟꯊꯣꯛ ꯑꯗꯨ ꯏꯃꯥ ꯉꯁꯤꯗꯤ ꯈꯪꯂꯤ꯫ ꯏꯆꯥꯅ ꯂꯤꯛꯂꯥ ꯌꯥꯡꯕꯤ ꯑꯁꯤ ꯀꯌꯥꯒꯤ ꯃꯇꯤꯛ ꯅꯨꯡꯁꯤꯖꯕ꯫ ꯏꯃꯥꯅ ꯅꯪꯒꯤ ꯅꯐꯝꯗ ꯁꯥꯔꯤ ꯋꯥꯁꯛꯅ ꯄꯨꯟꯗꯨꯅ ꯊꯝꯂꯨꯕꯗꯣ ꯉꯁꯤꯗꯒꯤ ꯅꯃꯥ ꯑꯩꯅ ꯏꯆꯥ ꯑꯁꯤꯕꯨ ꯃꯅꯤꯡ ꯃꯈꯥ ꯇꯝꯍꯜꯂꯕꯅꯤꯀꯣ꯫ ꯅꯅꯤꯡ ꯇꯝꯖꯔꯣꯏ ꯄꯥꯔꯤ꯫ ꯏꯃꯥꯅ ꯅꯪꯒꯤ ꯑꯅꯤꯡꯕ ꯑꯄꯥꯝꯕꯒꯤ ꯃꯥꯌꯣꯛꯇ ꯀꯩꯗꯧꯅꯨꯡꯗ ꯂꯦꯞꯂꯔꯣꯏ ꯄꯥꯔꯤ꯫" ꯃꯅꯤ ꯃꯃꯥꯒꯤ ꯋꯥꯁꯤ ꯇꯥꯕꯗ ꯅꯨꯡꯉꯥꯏꯕꯗꯤ ꯐꯥꯎꯏ꯫ ꯑꯗꯨꯕꯨ ꯃꯃꯥꯅ ꯑꯁꯨꯝꯅ ꯃꯥꯒꯤ ꯃꯐꯝꯗ ꯍꯥꯏꯔꯛꯀꯅꯤ ꯍꯥꯏꯕꯁꯤ ꯊꯥꯖꯕꯒꯤ ꯋꯥꯡꯃꯗꯅꯤ꯫ ꯊꯥꯖꯔꯨꯗꯦ ꯑꯁꯨꯝꯅ ꯍꯥꯏꯔꯛꯀꯅꯤ ꯍꯥꯏꯕꯁꯤ꯫ ꯃꯅꯤꯅ, "ꯏꯃꯥ, ꯑꯩꯒꯤ ꯑꯅꯤꯡꯕ ꯑꯄꯥꯝꯕꯗ ꯌꯦꯠꯂꯔꯣꯏ ꯍꯥꯏꯔꯕꯅꯤꯅ ꯅꯆꯥꯒꯤꯗꯤ ꯂꯤꯛꯂꯥ ꯌꯥꯡꯕꯤ ꯑꯁꯤ ꯄꯨꯟꯁꯤ ꯈꯣꯡꯂꯣꯏ ꯑꯣꯏꯖꯔꯒꯦ꯫ ꯏꯃꯥꯅ ꯊꯧꯖꯥꯟꯕꯤꯌꯨ꯫" ꯏꯕꯦꯝꯍꯜꯅ, "ꯏꯆꯥꯒꯤ ꯅꯤꯡꯖꯕ ꯄꯨꯝꯕꯗꯨ ꯊꯨꯡꯖꯔꯣ꯫ ꯆꯠꯂꯣ ꯏꯄꯥꯔꯤ, ꯂꯤꯛꯂꯥ ꯌꯥꯡꯕꯤ ꯑꯗꯨ ꯐꯪꯅꯕ ꯊꯤꯔꯒ ꯌꯨꯝ ꯑꯁꯤꯗ ꯄꯨꯔꯛꯎ꯫ ꯁꯥꯒꯩ ꯑꯁꯤꯒꯤ ꯃꯧꯒꯤꯁꯤꯡꯗ ꯏꯆꯥ ꯂꯤꯛꯂꯥ ꯌꯥꯡꯕꯤ ꯑꯗꯨ ꯑꯣꯏꯍꯜꯂꯁꯤ ꯄꯥꯔꯤ꯫ ꯃꯥꯕꯨ ꯃꯐꯝ ꯑꯁꯤꯗ ꯄꯨꯔꯛꯎꯀꯣ꯫ ꯅꯃꯥ ꯑꯩꯅ ꯃꯥꯕꯨ ꯏꯃꯧ ꯑꯣꯏꯅ ꯂꯧꯁꯤꯜꯂꯒꯦ꯫ ꯃꯥꯅ ꯇꯥꯡꯖꯤꯜ ꯑꯣꯏꯖꯔꯕꯁꯨ ꯑꯩꯗꯤ ꯏꯃꯧ ꯑꯣꯏꯅ ꯂꯧꯁꯤꯟꯕ ꯉꯝꯂꯒꯅꯤ ꯄꯥꯔꯤ꯫ ꯃꯁꯤ ꯃꯃꯥ ꯑꯃꯒꯤ ꯂꯦꯡꯗ꯭ꯔꯕ ꯋꯥꯁꯛꯅꯤ꯫ ꯑꯃꯨꯛ ꯍꯟꯅ ꯊꯨꯒꯥꯏꯔꯣꯏꯗꯕ ꯋꯥꯁꯛꯅꯤꯀꯣ꯫" ꯑꯁꯨꯝꯅ ꯃꯃꯥ ꯃꯆꯥ ꯑꯅꯤ ꯑꯗꯨ ꯋꯥꯔꯤ ꯁꯥꯟꯅꯔꯤꯉꯩꯁꯤꯗ ꯀꯣꯔꯧ ꯃꯍꯥꯛꯁꯨ ꯅꯣꯡꯃꯗꯣꯜ ꯑꯇꯤꯌꯥꯗ ꯊꯣꯔꯛꯏ꯫ ꯅꯣꯡꯉꯥꯜꯂꯛꯏ꯫ ꯃꯅꯤꯅ, "ꯏꯃꯥꯒꯤ ꯊꯧꯖꯥꯜ ꯐꯪꯂꯕꯅꯤꯅ ꯅꯆꯥ ꯂꯤꯛꯂꯥ ꯌꯥꯡꯕꯤ ꯈꯣꯡꯒꯨꯜ ꯑꯗꯨ ꯂꯤꯈ꯭ꯔꯒꯦ ꯏꯃꯥ꯫" ꯑꯁꯤ ꯍꯥꯏꯔꯝꯂꯒ ꯀꯕꯣꯛ ꯌꯥꯎꯕ ꯐꯤꯌꯣꯝ ꯑꯗꯨ ꯈ꯭ꯋꯥꯡꯗ ꯆꯔꯩ ꯐꯤ ꯑꯃꯅ ꯆꯦꯠꯅ ꯄꯨꯟꯁꯤꯟ ꯃꯃꯥꯕꯨ ꯈꯣꯏꯔꯝꯂꯝꯂꯒ ꯑꯌꯨꯛ ꯑꯉꯟꯕꯁꯤꯗ ꯃꯅꯤ ꯑꯗꯨ ꯏꯀꯣꯄꯥꯠ ꯑꯗꯣꯝꯗ ꯆꯦꯟꯊꯈ꯭ꯔꯦ꯫ ꯃꯥꯒꯤ ꯃꯁꯥꯒ ꯆꯥꯟꯅꯖꯕ ꯍꯤ ꯑꯃꯗ ꯇꯣꯡ, ꯅꯧ ꯑꯃ ꯄꯥꯏ, ꯄꯥꯛꯂꯕ ꯏꯄꯥꯛ ꯏꯌꯥꯏ ꯑꯁꯤꯗ ꯃꯅꯤ ꯑꯗꯨ ꯏꯀꯣꯞ ꯅꯤꯡꯊꯧ ꯏꯄꯥ ꯑꯁꯤ ꯈꯣꯏꯔꯝꯖꯔꯒ ꯍꯤ ꯍꯣꯜꯂꯛꯏ꯫ ꯏꯄꯥꯛ ꯏꯌꯥꯏꯁꯤꯗ ꯅꯧꯒꯤ ꯇꯥꯟꯊꯥ ꯑꯁꯤꯒ ꯂꯣꯏꯅꯅ ꯑꯌꯨꯛ ꯌꯦꯟꯗꯥ ꯑꯉꯟꯕꯁꯤꯗ ꯀꯅꯥꯃꯠꯇ ꯎꯗ꯭ꯔꯤꯉꯩ ꯍꯤ ꯑꯗꯨ ꯍꯣꯟꯗꯨꯅ ꯑꯅꯧꯕ ꯄꯨꯛꯅꯤꯡꯒꯤ ꯃꯌꯣꯜ ꯆꯣꯡ ꯅꯨꯡꯉꯥꯏꯔꯕ ꯋꯥꯈꯜ ꯑꯃꯗ ꯃꯆꯤꯜꯗ ꯑꯁꯨꯝꯅ ꯁꯣꯟꯖꯔꯤ: "ꯂꯤꯛꯂꯥ ꯌꯥꯡꯕꯤ, ꯅꯪꯕꯨ ꯐꯪꯅꯕ ꯊꯤꯕꯅ ꯑꯩꯒꯤ ꯄꯨꯟꯁꯤ ꯊꯧꯗꯥꯡ ꯑꯣꯏꯖꯒꯦ꯫" ꯑꯁꯤ ꯍꯥꯏꯔꯒ ꯍꯤ ꯑꯗꯨ ꯍꯣꯟꯖꯔꯤ꯫ ꯑꯁꯣꯝꯗꯅ ꯀꯝꯗꯧꯔꯤ? ꯀꯦꯒꯦ ꯃꯣꯏꯔꯥꯡ ꯂꯩꯕꯥꯛꯇꯅꯤ꯫ ꯂꯨꯋꯥꯡ ꯃꯈꯩꯁꯨ ꯅꯣꯡꯃ ꯋꯥꯠꯂꯤꯉꯩ ꯊꯨꯡꯂꯔꯤ ꯍꯤꯌꯥꯡ ꯍꯤꯔꯦꯜ ꯀꯨꯝꯍꯩ ꯑꯗꯨꯒꯤ꯫ ꯑꯊꯣꯏꯕ ꯃꯤꯊꯨꯡꯂꯦꯟꯁꯤꯡꯒꯤ ꯃꯔꯛꯇ ꯍꯤꯌꯥꯡ ꯀꯨꯝꯍꯩ ꯌꯦꯡꯅꯕ ꯅꯨꯡꯊꯤꯜ ꯂꯩꯃꯗꯨ ꯌꯥꯎꯔꯛꯏ꯫ ꯂꯨꯋꯥꯡꯁꯤꯡ ꯑꯗꯨꯒꯤ ꯂꯣꯏꯅꯔꯛꯄ ꯃꯄꯥꯔꯤ ꯂꯣꯌꯥꯉꯝꯕꯁꯨ ꯌꯥꯎꯔꯛꯏ꯫ ꯂꯨꯋꯥꯡꯁꯤꯡ ꯑꯗꯨꯗꯤ ꯍꯤꯁꯨ ꯌꯥꯎꯔꯛꯏ, ꯑꯗꯨꯕꯨ ꯃꯍꯩ ꯃꯍꯩ ꯄꯥꯎ ꯂꯥꯛꯏ꯫ ꯈꯨꯃꯟꯁꯤꯡ ꯑꯗꯨꯗꯤ ꯂꯥꯛꯇ꯭ꯔꯦ ꯍꯥꯏꯗꯨꯅ ꯈꯨꯃꯟ ꯂꯩꯕꯥꯛꯇꯒꯤ ꯂꯣꯏꯁꯪ ꯃꯆꯥ ꯑꯃ ꯃꯣꯏꯔꯥꯡ ꯅꯤꯡꯊꯧꯗ ꯄꯥꯎ ꯇꯝꯂꯔꯤ꯫ ꯍꯌꯦꯡ ꯀꯣꯔꯧ ꯌꯥꯏꯐꯔꯕ ꯅꯨꯃꯤꯠ ꯑꯁꯤꯗ ꯄꯥꯡꯊꯣꯛꯀꯗꯕ ꯍꯤꯌꯥꯡ ꯍꯤꯔꯦꯜꯒꯤ ꯀꯨꯝꯍꯩ ꯑꯁꯤꯗ ꯈꯨꯃꯟꯗꯤ ꯌꯥꯎꯔꯔꯣꯏ꯫ ꯈꯨꯗꯣꯡꯆꯥꯗꯕ ꯑꯃꯗꯒꯤ ꯍꯤ ꯂꯩꯇꯦ ꯍꯥꯏꯕ ꯑꯗꯨꯗꯤ ꯐꯖꯗ꯭ꯔꯕꯁꯤꯗ ꯈꯨꯃꯟ ꯅꯤꯡꯊꯧ ꯑꯗꯨ ꯃꯁꯥ ꯉꯝꯗ꯭ꯔꯗꯨꯅ ꯂꯩꯔꯤ꯫ ꯑꯁꯤ ꯍꯥꯏꯗꯅ ꯈꯨꯃꯟꯒꯤ ꯄꯥꯎ ꯄꯨꯔꯛꯂꯤꯕ ꯂꯣꯏꯁꯪ ꯃꯆꯥ ꯑꯁꯤꯅ ꯄꯥꯎ ꯇꯝꯃꯤ꯫ ꯈꯨꯃꯟ ꯅꯤꯡꯊꯧ ꯑꯗꯨ ꯃꯁꯥ ꯉꯝꯗ꯭ꯔꯕꯗꯨꯗ ꯍꯤꯌꯥꯡ ꯍꯤꯔꯦꯜ ꯇꯥꯟꯅꯕ ꯌꯥꯎꯔꯔꯣꯏ ꯍꯥꯏꯕꯁꯤꯗ ꯊꯨꯅ ꯌꯥꯡꯅ ꯄꯥꯎ ꯁꯟꯗꯣꯛꯈ꯭ꯔꯤ꯫ ꯃꯣꯏꯔꯥꯡ ꯅꯤꯡꯊꯧꯅ ꯈꯨꯃꯟꯒꯤ ꯂꯣꯏꯁꯪ ꯃꯆꯥ ꯑꯁꯤꯗ ꯌꯦꯡꯅ ꯌꯥꯝꯅ ꯅꯨꯡꯉꯥꯏꯇꯅ ꯍꯥꯏꯔꯛꯏ, "ꯄꯥꯊꯧ ꯈꯨꯃꯟ ꯅꯤꯡꯊꯧꯗ ꯇꯝꯕꯤꯌꯨ꯫ ꯄꯥꯎ ꯑꯁꯤ ꯇꯥꯕꯗ ꯊꯃꯣꯏ ꯁꯣꯛꯅ ꯃꯣꯏꯔꯥꯡ ꯅꯤꯡꯊꯧ ꯑꯗꯨ ꯅꯨꯡꯉꯥꯏꯇꯦ ꯍꯥꯏꯌꯨ꯫ ꯑꯅꯥ ꯑꯌꯦꯛ ꯌꯥꯎꯔꯛꯂꯕꯗꯤ ꯀꯔꯤꯗꯤ ꯄꯥꯝꯕꯩ ꯂꯩꯔꯨꯒꯅꯤ? ꯃꯤꯑꯣꯏꯕ ꯑꯩꯈꯣꯏꯒꯤ ꯍꯛꯆꯥꯡ ꯑꯁꯤꯗꯤ ꯂꯨ ꯇꯣꯡꯅ ꯁꯥꯕꯅꯤ꯫ ꯅꯥꯔꯛꯀꯅꯨ ꯌꯦꯛꯂꯛꯀꯅꯨ ꯍꯥꯏꯕꯗꯤ ꯌꯥꯗꯕꯅꯤ꯫ ꯑꯁꯨꯝꯅ ꯄꯥꯎ ꯄꯨꯗꯨꯅ ꯈꯨꯃꯟ ꯂꯩꯕꯥꯛꯀꯤ ꯂꯣꯏꯁꯪ ꯃꯆꯥ ꯑꯗꯨ ꯍꯟꯈ꯭ꯔꯤ꯫ ꯂꯣꯏꯁꯪ ꯃꯆꯥ ꯑꯁꯤꯅ ꯍꯟꯈ꯭ꯔꯒ ꯈꯨꯃꯟ ꯅꯤꯡꯊꯧ ꯑꯗꯨꯗ ꯄꯥꯎꯗꯝꯖꯔꯤ꯫ ꯂꯩꯕꯥꯛ ꯃꯤꯌꯥꯝ ꯃꯃꯥꯡꯗ ꯐꯤꯔꯨꯛ ꯈꯣꯡꯒꯗꯣꯏ ꯁꯔꯨꯛ ꯑꯅꯥꯕ ꯌꯥꯎꯔꯦ ꯍꯥꯏꯗꯨꯅ ꯍꯥꯏꯖꯤꯟꯈꯤꯕꯅꯤ, ꯃꯤꯅꯝꯈꯤꯕꯅꯤ꯫ ꯈꯨꯃꯟꯁꯤꯡ ꯑꯁꯤ ꯍꯤꯌꯥꯡ ꯇꯥꯟꯅꯕꯒꯤ ꯀꯨꯝꯍꯩ ꯑꯁꯤ ꯌꯥꯎꯗꯕꯁꯤꯒꯤ ꯈꯜꯂꯨꯕꯗ ꯂꯨꯋꯥꯡ ꯂꯩꯕꯥꯛꯀꯤ ꯅꯨꯡꯊꯤꯜ ꯂꯩꯃ ꯑꯗꯨꯗꯤ ꯄꯦꯟꯖꯔꯝꯃꯤ꯫ ꯅꯨꯡꯊꯤꯜ ꯂꯩꯃꯅ ꯍꯥꯏꯔꯛꯏ, "ꯑꯩꯒꯤ ꯏꯆꯥ ꯑꯁꯤꯕꯨ ꯏꯀꯥꯏꯕ ꯄꯤꯔꯛꯈꯤꯕ ꯃꯈꯣꯏ ꯃꯌꯥꯝ ꯆꯪꯗꯅ ꯐꯨꯅꯈꯤꯕꯗꯨꯒꯤ ꯃꯍꯩꯅꯤ꯫ ꯍꯤꯌꯥꯡ ꯀꯨꯝꯍꯩ ꯌꯥꯎꯕ ꯐꯪꯗ꯭ꯔꯤꯕꯗꯨ ꯍꯧꯖꯤꯛꯇꯤ ꯀꯜꯂꯛꯇꯨꯝ ꯄꯦꯜꯂꯤ꯫ ꯈꯨꯃꯟꯁꯤꯡ ꯑꯁꯤ ꯌꯥꯎꯗ꯭ꯔꯕꯅꯤꯅ ꯂꯨꯋꯥꯡ ꯑꯩꯈꯣꯏꯅ ꯍꯧꯖꯤꯛꯇꯤ ꯃꯣꯏꯔꯥꯡ ꯑꯁꯤ ꯌꯥꯝꯅ ꯂꯥꯏꯅ ꯃꯥꯏꯊꯤꯕ ꯄꯤꯕ ꯌꯥꯔꯒꯅꯤ꯫ ꯉꯁꯤ ꯑꯍꯤꯡ ꯂꯨꯋꯥꯡ ꯂꯩꯕꯥꯛꯇ ꯂꯩꯕ ꯑꯃꯥꯏꯕ ꯊꯧꯕꯗꯨ ꯍꯩꯉꯥꯡꯗ ꯂꯩꯕ ꯃꯔꯖꯤꯡ ꯂꯥꯏ ꯇꯥꯏꯔꯅꯤ꯫ ꯑꯩꯅ ꯃꯣꯏꯔꯥꯡ ꯂꯥꯏ ꯊꯥꯡꯖꯤꯡ ꯑꯁꯤ ꯇꯥꯏꯔꯒꯅꯤ꯫ ꯁꯣꯏꯗ꯭ꯔꯤ, ꯆꯤꯉꯨꯁꯤꯡ ꯑꯁꯤꯅ ꯄꯦꯟꯕꯤꯔꯕꯗꯤ ꯂꯨꯋꯥꯡꯅ ꯍꯤ ꯑꯁꯤ ꯊꯣꯏꯔꯒꯅꯤ꯫" ꯅꯨꯡꯊꯤꯜ ꯂꯩꯃ ꯑꯗꯨ ꯋꯥꯈꯜ ꯅꯨꯡꯉꯥꯏꯈ꯭ꯔꯦ꯫ ꯅꯨꯃꯤꯠ ꯑꯁꯤꯃꯗꯤ ꯃꯣꯏꯔꯥꯡ ꯃꯤꯌꯥꯝ ꯄꯨꯝꯕ ꯑꯗꯨ ꯍꯌꯦꯡ ꯏꯅꯨꯡ ꯇꯩꯅ ꯉꯥꯟꯕꯒ ꯄꯥꯡꯊꯣꯛꯀꯗꯕ ꯍꯤꯌꯥꯡ ꯀꯨꯝꯍꯩ ꯑꯁꯤꯒꯤ ꯁꯦꯠꯅꯕ ꯐꯤꯖꯦꯠ ꯂꯩꯇꯦꯡ ꯑꯗꯨ ꯁꯦꯝ ꯁꯥꯕ ꯍꯧꯈ꯭ꯔꯦ꯫ ꯂꯩꯕꯥꯛ ꯑꯅꯤꯒꯤ ꯍꯤꯔꯣꯏꯁꯤꯡ ꯑꯗꯨꯁꯨ ꯍꯛꯆꯥꯡ ꯁꯥꯖꯦꯜ ꯀꯌꯥ ꯑꯃꯁꯨ ꯇꯧꯖꯔꯤ꯫ ꯍꯤꯁꯤꯡ ꯑꯗꯨꯁꯨ ꯑꯧꯔꯥꯏꯖꯔꯤ꯫ ꯑꯔꯣꯏꯕ ꯑꯣꯏꯅ ꯑꯀꯟꯕ ꯂꯝꯕꯥꯅꯤ, ꯑꯆꯧꯕ ꯀꯨꯝꯍꯩꯅꯤ꯫ ꯀꯨꯝ ꯑꯃꯒꯤ ꯃꯅꯨꯡꯗ ꯑꯃꯨꯛꯇꯪ ꯄꯥꯡꯊꯣꯛꯄ ꯍꯤꯌꯥꯡ ꯀꯨꯝꯍꯩ ꯑꯁꯤ꯫ ꯍꯌꯦꯡꯒꯤ ꯍꯤꯌꯥꯡ ꯀꯨꯝꯍꯩ ꯑꯁꯤꯗ ꯂꯨꯋꯥꯡ ꯑꯩꯈꯣꯏꯅ ꯉꯝꯗ꯭ꯔꯕꯗꯤ ꯀꯅꯥꯅ ꯉꯝꯂꯨꯒꯅꯤ? ꯑꯩ ꯂꯩꯔꯤꯕꯁꯤꯗꯤ ꯐꯩ꯫ ꯇꯥꯡꯂꯧ ꯂꯩꯅ ꯊꯦꯡꯖꯤꯜꯂꯛꯂꯕ ꯃꯇꯝ ꯑꯗꯨꯗ ꯀꯧꯔꯒꯦ꯫ ꯍꯌꯦꯡ ꯍꯤꯌꯥꯡ ꯊꯣꯏꯅꯕ ꯊꯧꯔꯥꯡ ꯑꯗꯨꯝ ꯇꯧꯒꯦ, ꯈꯪꯒꯅꯤ꯫ ꯑꯁꯨꯝꯅ ꯅꯨꯡꯊꯤꯜ ꯂꯩꯃꯗꯨ ꯅꯨꯃꯤꯗꯥꯡ ꯑꯊꯦꯡꯕꯗ ꯉꯥꯏꯅ ꯂꯩꯔꯤ꯫ ꯅꯨꯃꯤꯠꯁꯤꯒꯤ ꯅꯨꯃꯤꯗꯥꯡ ꯋꯥꯏꯔꯝ ꯈꯣꯌꯨꯝ ꯂꯥꯏꯔꯝꯂꯦꯟ ꯑꯁꯤꯗ ꯆꯤꯉꯨ ꯂꯩꯌꯥꯝ ꯑꯗꯨ ꯈꯨꯟꯗꯤꯟꯅꯔꯤ꯫ ꯍꯤꯌꯥꯡ ꯀꯨꯝꯍꯩ ꯑꯁꯤꯒꯤ ꯋꯥ ꯀꯌꯥ ꯑꯃꯁꯨ ꯈꯟꯅꯖꯔꯤ꯫ ꯏꯕꯨꯙꯧ ꯊꯥꯡꯖꯤꯡꯅ ꯍꯥꯏꯔꯛꯏ, "ꯍꯌꯦꯡ ꯀꯣꯔꯧꯅꯨꯡ ꯃꯣꯏꯔꯥꯡ ꯅꯥꯟꯕꯤ ꯇꯨꯔꯦꯜ ꯑꯁꯤꯗ ꯄꯥꯡꯊꯣꯛꯀꯗꯕ ꯍꯤꯌꯥꯡ ꯀꯨꯝꯍꯩ ꯑꯁꯤ ꯃꯁꯥ ꯃꯎ ꯐꯕ ꯇꯥꯏꯕꯪ ꯃꯤꯊꯣꯏꯕ ꯂꯤꯡꯖꯦꯜ ꯈꯥꯕꯅ ꯍꯤꯊꯣꯏꯔꯁꯅꯨ꯫ ꯂꯩꯌꯥꯝꯁꯤꯡ ꯀꯔꯤ ꯍꯥꯏꯅꯤꯡꯏ?" ꯏꯔꯩꯃ ꯏꯃꯥꯅ ꯍꯥꯏꯔꯛꯏ, "ꯆꯤꯉꯨ ꯈꯣꯌꯨꯝ ꯂꯥꯏꯅꯤꯡꯊꯧ ꯃꯣꯏꯔꯥꯡ ꯄꯣꯛꯄ ꯀꯁꯥꯔꯤ ꯂꯥꯏꯔꯦꯝꯕꯤ, ꯑꯩꯗꯤ ꯆꯤꯉꯨꯅ ꯍꯥꯏꯕꯗꯨ ꯌꯥꯋꯥꯁꯤꯗ ꯍꯣꯌꯥꯖꯔꯒꯦ꯫ ꯃꯊꯧꯅꯥ ꯂꯩꯕꯅ, ꯃꯁꯦꯛ ꯃꯉꯜ ꯅꯥꯏꯕꯅ ꯍꯤꯌꯥꯡ ꯊꯣꯏꯖꯔꯁꯅꯨ꯫" ꯂꯥꯏꯅꯤꯡꯊꯧ ꯀꯧꯕ꯭ꯔꯨꯅ ꯑꯁꯨꯝꯅ ꯑꯃꯨꯛ ꯍꯥꯏꯔꯛꯏ, ꯆꯤꯉꯨ ꯂꯥꯏꯒꯤ ꯋꯥꯌꯦꯜ ꯑꯁꯤꯕꯨ ꯇꯧꯁꯤ꯫ ꯀꯅꯥꯒꯤ ꯃꯤꯆꯪꯗ ꯂꯦꯞꯂꯔꯣꯏꯁꯤꯀꯣ꯫" ꯏꯔꯩꯃ ꯏꯃꯥꯅ ꯍꯌꯦꯡ ꯀꯣꯔꯧꯅꯣꯡ ꯄꯥꯡꯊꯣꯛꯀꯗꯕ ꯍꯤꯌꯥꯡ ꯀꯨꯝꯍꯩ ꯑꯁꯤꯒꯤ ꯃꯣꯏꯔꯥꯡ ꯅꯥꯟꯕꯤ ꯇꯨꯔꯦꯜ ꯑꯁꯤꯒꯤ ꯏꯁꯤꯡ ꯏꯃꯥꯏ ꯑꯁꯤ ꯑꯩꯅ ꯋꯥꯁꯨꯝꯂꯒꯦ, ꯍꯤ ꯍꯣꯟꯕꯗ ꯅꯨꯡꯉꯥꯏꯅꯕ ꯁꯤꯜꯂꯒꯦ꯫ ꯅꯣꯡꯄꯣꯛ ꯃꯥꯂꯪ ꯍꯨꯃꯣꯏꯕꯅ ꯅꯨꯡꯁꯤꯠꯀꯤ ꯈꯣꯡꯊꯥꯡ ꯃꯥꯏꯀꯩ ꯈꯨꯗꯤꯡ ꯑꯩꯅ ꯁꯦꯟꯅꯔꯒꯦ꯫ ꯍꯌꯦꯡ ꯀꯣꯔꯧꯅꯣꯡ ꯀꯨꯝꯍꯩ ꯑꯁꯤ ꯅꯨꯡꯉꯥꯏꯅꯕ ꯂꯩꯌꯥꯝꯁꯤꯡ ꯑꯗꯨ ꯃꯥꯒꯤ ꯃꯥꯒꯤ ꯇꯧꯒꯗꯕ ꯊꯧꯔꯝꯁꯤꯡ ꯑꯗꯨ ꯁꯤꯟꯗꯣꯛꯅꯔꯤ꯫ ꯃꯇꯝꯅꯗꯤ ꯍꯧꯖꯤꯟꯈꯤꯕꯅ ꯅꯨꯡꯊꯤꯜ ꯂꯩꯃꯗꯨ ꯑꯍꯤꯡ ꯇꯥꯡꯂꯧ ꯂꯩꯅ ꯊꯦꯡꯂꯕ ꯃꯇꯝ ꯑꯁꯤꯗ ꯆꯤꯉꯨ ꯂꯥꯏ ꯇꯥꯏꯔꯤ꯫ ꯃꯣꯏꯔꯥꯡ ꯊꯥꯡꯖꯤꯡ ꯏꯕꯨꯙꯧ ꯂꯥꯏ ꯑꯗꯨ ꯀꯟꯅ ꯇꯥꯏꯖꯔꯤ꯫ ꯆꯔꯩ ꯐꯤꯉꯧꯁꯦꯠ ꯀꯦꯒꯦ ꯃꯣꯏꯔꯥꯡ ꯋꯥꯡ ꯈꯨꯔꯦꯜ ꯂꯣꯛꯇꯥꯛ ꯈꯣꯡꯕꯥꯜ ꯑꯁꯤꯗ ꯍꯩꯔꯥꯡ ꯂꯩꯔꯥꯡ ꯄꯨꯗꯨꯅ ꯃꯁꯥꯗ ꯑꯀꯤ ꯑꯈꯪ ꯑꯃꯠꯇ ꯌꯥꯎꯗꯦ ꯃꯗꯣꯝ ꯂꯥꯛꯏꯕꯗꯨ꯫ ꯅꯨꯡꯊꯤꯜ ꯂꯩꯃꯅ ꯅꯦ ꯍꯦꯛ ꯇꯥꯏꯗ ꯃꯐꯝ ꯑꯁꯤ ꯌꯧꯔꯒ, ꯂꯣꯛꯇꯥꯛ ꯈꯣꯡꯕꯥꯜ ꯑꯁꯤ ꯌꯧꯔꯒ ꯍꯩꯔꯥꯡ ꯂꯩꯔꯥꯡ ꯑꯁꯤ ꯄꯨꯕꯗꯇ ꯋꯥꯏ꯫ ꯊꯥꯡꯖꯤꯡ ꯂꯩꯀꯣꯜꯗ ꯆꯪꯗꯨꯅ ꯍꯩꯔꯥꯡ ꯂꯩꯔꯥꯡ ꯑꯁꯤ ꯀꯠꯂꯨꯕꯁꯨ ꯐꯖꯔꯣꯏ꯫ ꯑꯗꯨꯅ ꯇꯉꯥꯏ ꯐꯗꯅ ꯃꯐꯝ ꯑꯁꯤ ꯇꯥꯟꯅ ꯂꯥꯛꯂꯤꯕꯅꯤ꯫ ꯌꯥꯗꯗꯅ ꯐꯤꯕꯝ ꯑꯁꯤꯗ ꯂꯥꯛꯅꯤꯡꯗ꯭ꯔꯒ ꯂꯥꯛꯄꯗꯤ ꯅꯠꯇꯦ, ꯑꯃꯝꯕ ꯑꯊꯦꯡꯕꯁꯤꯗ ꯉꯝꯗꯕꯗꯤ ꯌꯥꯗꯦ ꯍꯥꯏꯗꯅ ꯇꯧꯔꯤꯕꯅꯤ꯫ ꯀꯅꯥꯅꯕꯨ ꯊꯧ ꯂꯩꯇꯅ ꯊꯧ ꯊꯤꯔꯨꯅꯤ? ꯑꯁꯤ ꯍꯥꯏꯗꯅ ꯅꯨꯡꯊꯤꯜ ꯂꯩꯃꯗꯨ ꯂꯥꯏ ꯈꯣꯏꯔꯝꯗꯣꯏꯒꯤ ꯍꯩꯔꯥꯡ ꯂꯩꯔꯥꯡ ꯑꯗꯨ ꯂꯣꯛꯇꯥꯛ ꯃꯄꯥꯜ ꯑꯁꯤꯗ ꯊꯥꯡꯖꯤꯡ ꯂꯩꯀꯣꯜ ꯑꯗꯣꯝꯗ ꯃꯃꯥꯏ ꯑꯗꯨ ꯑꯣꯟꯗꯨꯅ ꯈꯣꯏꯔꯝꯖꯔꯤ꯫ ꯑꯃꯨꯛꯇꯗꯤ ꯍꯤꯌꯥꯡ ꯀꯨꯝꯍꯩ ꯑꯁꯤ ꯉꯝꯖꯒꯦ ꯍꯥꯏꯗꯅ ꯅꯤꯖꯔꯤ꯫ ꯑꯗꯨꯕꯨ ꯃꯣꯏꯔꯥꯡ ꯅꯤꯡꯊꯧꯅ ꯁꯣꯝꯗ ꯃꯥꯒꯤ ꯑꯈꯟꯅꯕ ꯃꯤꯁꯤꯡ ꯑꯗꯨꯒ ꯑꯍꯤꯡ ꯑꯁꯤꯗ ꯇꯣꯞꯅ ꯏꯕꯨꯙꯧ ꯃꯣꯏꯔꯥꯡ ꯊꯥꯡꯖꯤꯡꯗ ꯆꯦꯠꯅ ꯅꯤꯖꯔꯤ꯫ ꯏꯕꯨꯙꯧ ꯊꯥꯡꯖꯤꯡꯗꯤ ꯃꯥꯏꯀꯩ ꯑꯅꯤꯃꯛꯇ ꯇꯧꯔꯤꯕꯁꯤꯡ ꯑꯗꯨ ꯇꯥꯡꯂꯧ ꯂꯩꯅ ꯊꯦꯡꯖꯤꯜꯂꯛꯂꯕ ꯑꯍꯤꯡꯒꯤ ꯃꯇꯝ ꯑꯁꯤꯗ ꯎꯔꯤ꯫ ꯎꯔꯨꯕꯗ ꯌꯥꯝꯅ ꯅꯣꯛꯅꯤꯡꯕ ꯍꯥꯏꯕꯗꯨ ꯑꯣꯏꯔꯤ꯫ ꯁꯅꯥ ꯇꯥꯡꯕꯜ ꯊꯛꯇ ꯐꯝ ꯈꯣꯏꯔꯣ ꯃꯃꯣꯟ ꯅꯣꯛ ꯃꯤꯠꯌꯦꯡ ꯌꯦꯡꯗꯨꯅ ꯂꯩꯔꯤꯕꯗꯨ ꯎꯕꯗ ꯑꯌꯥꯡꯂꯩꯃ ꯄꯥꯟꯊꯣꯏꯕꯤ ꯑꯗꯨ ꯆꯪꯁꯤꯜꯂꯒ ꯑꯁꯨꯝꯅ ꯍꯥꯏꯔꯛꯏ꯫ ꯑꯌꯥꯡꯂꯩꯃ ꯏꯃꯥꯅ, "ꯀꯩꯗꯧꯔꯦ ꯁꯥꯕꯤ? ꯃꯣꯃꯣꯟ ꯅꯣꯛ ꯁꯅꯥ ꯇꯥꯡꯕꯜ ꯃꯊꯛ ꯑꯁꯤꯗ ꯐꯝ ꯂꯩꯕꯤꯔꯤꯕꯗꯨꯕꯨ?" ꯏꯕꯨꯙꯧ ꯊꯥꯡꯖꯤꯡꯅ, "ꯌꯦꯡꯉꯨꯍꯣꯏ ꯁꯥꯅꯨ, ꯇꯥꯏꯕꯪ ꯆꯥꯛꯁꯤꯡ ꯑꯁꯤꯅ ꯆꯤꯉꯨ ꯂꯥꯏ ꯇꯥꯏꯔꯤꯕ ꯍꯤꯌꯥꯡ ꯀꯨꯝꯍꯩ ꯁꯥꯟꯅꯕꯁꯤꯒꯤ ꯇꯧꯔꯤꯕ ꯃꯌꯥꯝ ꯑꯁꯤ ꯑꯉꯛꯄꯅꯤꯀꯣ꯫ ꯆꯨꯝꯅ ꯂꯥꯏ ꯈꯣꯏꯔꯝꯕꯗꯤ ꯈꯣꯏꯔꯝꯖꯗꯦ, ꯆꯤꯉꯨ ꯑꯩꯈꯣꯏꯕꯨ ꯅꯥꯎꯊꯦꯝꯂꯤꯕꯁꯤ ꯂꯥꯟꯖꯗꯕ ꯀꯅꯥ ꯂꯩꯖꯗꯕꯒꯤ ꯃꯇꯦꯡ ꯄꯥꯡꯕ ꯑꯗꯨꯅ ꯃꯈꯜ ꯑꯃꯅꯤꯀꯣ꯫ ꯑꯗꯨꯒ ꯁꯤꯗ ꯇꯧꯔꯤꯕꯁꯤꯗꯤ ꯌꯥꯝꯅ ꯇꯥꯏꯑꯣꯟꯅꯔꯦꯗ꯫" ꯑꯌꯥꯡꯂꯩ ꯃꯄꯥꯟ ꯊꯣꯏꯕꯤꯅ, "ꯈꯪꯗ꯭ꯔꯦꯗ ꯏꯁꯥꯕꯤ, ꯇꯥꯏꯕꯪ ꯃꯤꯑꯣꯏꯕꯒꯤ ꯄꯨꯛꯆꯦꯜ ꯑꯁꯤꯕꯨ ꯆꯤꯉꯨ ꯂꯥꯏ ꯑꯣꯏꯕꯅ ꯀꯔꯝꯅꯗꯤ ꯁꯦꯝꯗꯣꯛꯂꯨꯒꯅꯤ? ꯁꯦꯝꯗꯣꯛꯂꯨꯕꯗ ꯂꯥꯏꯅ ꯊꯣꯛꯇꯦ꯫ ꯋꯥꯐꯝ ꯑꯃꯠꯇꯗꯤ ꯍꯪꯒꯠꯆꯒꯦ ꯏꯁꯥꯕꯤ, ꯅꯅꯥꯏꯅꯨꯕꯤ ꯅꯁꯥꯅꯧ ꯑꯩꯒꯤ ꯄꯨꯛꯅꯤꯡꯗ ꯂꯩꯔꯤꯕ ꯌꯨꯋꯥ ꯑꯁꯤ ꯍꯥꯏꯒꯦ ꯈꯟꯖꯩꯗꯣ?" ꯊꯥꯡꯖꯤꯡꯅ, "ꯑꯗꯨꯛ ꯍꯥꯏꯌꯨꯗꯅ ꯍꯥꯏꯅꯤꯡꯂꯕꯗꯤ ꯅꯅꯤꯡ ꯇꯝꯅ ꯍꯥꯏꯌꯨ꯫" ꯑꯌꯥꯡꯂꯩꯃꯅ, "ꯏꯁꯥꯕꯤ, ꯑꯩꯒꯤ ꯑꯣꯏꯅꯗꯤ ꯍꯌꯦꯡ ꯀꯣꯔꯧꯅꯨꯡ ꯄꯥꯡꯊꯣꯛꯀꯗꯕ ꯍꯤꯌꯥꯡ ꯀꯨꯝꯍꯩ ꯑꯁꯤ ꯄꯥꯡꯊꯣꯛꯍꯟꯅꯤꯡꯗ꯭ꯔꯦꯗ꯫ ꯀꯣꯔꯧ ꯆꯤꯡꯕꯨꯡ ꯈꯔꯅꯤꯒꯤ ꯃꯇꯨꯡ ꯑꯁꯤꯗ ꯄꯥꯡꯊꯣꯛꯍꯟꯅꯤꯡꯏ꯫" ꯊꯥꯡꯖꯤꯡꯅ, "ꯄꯥꯡꯊꯣꯛꯍꯟꯅꯤꯡꯗꯕꯒꯤ ꯃꯔꯝ ꯑꯗꯨ ꯀꯔꯤꯅꯣ ꯏꯁꯥꯅꯧ? ꯌꯥꯋꯥ ꯐꯤꯒꯩ ꯁꯦꯡꯉꯨꯗꯣ꯫" ꯑꯌꯥꯡꯂꯩꯃꯅ, "ꯍꯧꯖꯤꯛ ꯑꯣꯏꯔꯤꯕ ꯃꯣꯏꯔꯥꯡ ꯅꯤꯡꯊꯧ ꯑꯁꯤ ꯂꯤꯛꯂꯥꯏꯈꯣꯝꯕꯒꯤ ꯃꯄꯥꯒ ꯄꯣꯛꯃꯤꯟꯅꯕ ꯃꯅꯥꯎ ꯅꯤꯄꯥꯒꯤ ꯃꯆꯥꯅꯤ꯫ ꯂꯤꯛꯂꯥꯏꯈꯣꯝꯕꯁꯨ ꯍꯤꯡꯗꯨꯅ ꯂꯩꯔꯤ꯫ ꯃꯥꯕꯨ ꯑꯃꯨꯛꯇꯪ ꯍꯥꯟꯅ ꯃꯣꯏꯔꯥꯡ ꯃꯤꯌꯥꯝ ꯃꯃꯥꯡ ꯑꯁꯤꯗ ꯁꯥꯐꯣꯡꯍꯟꯈꯤꯁꯤ꯫ ꯑꯗꯨꯒ ꯃꯈꯥ ꯇꯥꯕ ꯍꯤꯌꯥꯡ ꯀꯨꯝꯍꯩ ꯑꯁꯤ ꯄꯥꯡꯊꯣꯛꯁꯤꯗꯣ꯫ ꯅꯁꯥꯅꯧ ꯑꯩꯅ ꯍꯥꯏꯖꯕ ꯌꯥꯋꯥ ꯑꯁꯤ ꯑꯃꯨꯛꯇꯗꯤ ꯌꯥꯕꯤꯌꯨ꯫ ꯏꯄꯥꯔꯤ ꯂꯤꯛꯂꯥꯏꯈꯣꯝꯕ, ꯏꯃꯣꯝ ꯊꯕꯥꯇꯣꯟ ꯑꯗꯨ ꯃꯈꯣꯏ ꯑꯅꯤ ꯑꯃꯨꯛꯇ ꯍꯥꯟꯅ ꯄꯨꯟꯁꯤꯟꯅꯈꯤꯁꯤ꯫" ꯊꯥꯡꯖꯤꯡꯅ, "ꯏꯁꯥꯅꯧ, ꯅꯪꯅ ꯍꯥꯏꯕ ꯌꯥꯋꯥ ꯑꯁꯤ ꯑꯩ ꯏꯊꯟꯇꯅ ꯋꯥꯌꯦꯜ ꯊꯧꯗꯥꯗꯤ ꯌꯥꯔꯔꯣꯏ꯫ ꯍꯧꯖꯤꯛꯃꯛ ꯆꯤꯉꯨ ꯂꯩꯌꯥꯝ ꯄꯨꯝꯕ ꯑꯁꯤ ꯀꯧꯔꯒꯦ꯫ ꯋꯥꯐꯝ ꯑꯁꯤ ꯈꯟꯅꯗꯕ ꯌꯥꯔꯔꯣꯏ꯫" ꯑꯁꯨꯝꯅ ꯏꯕꯨꯙꯧ ꯃꯣꯏꯔꯥꯡ ꯊꯥꯡꯖꯤꯡ ꯑꯁꯤꯅ ꯑꯌꯥꯡꯂꯩꯃ ꯏꯃꯥꯅ ꯍꯥꯏꯕꯁꯤ ꯇꯥꯕꯤꯔꯗꯨꯅ ꯆꯤꯉꯨ ꯂꯩꯌꯥꯝ ꯑꯗꯨ ꯀꯧꯗꯨꯅ ꯋꯥ ꯈꯟꯅꯖꯔꯤ꯫ ꯂꯩꯌꯥꯝꯁꯤꯡ ꯑꯗꯨꯅꯁꯨ ꯍꯥꯏꯅꯔꯤ, ꯉꯥꯡꯅꯔꯤ, ꯈꯟꯅꯖꯔꯤ꯫ ꯈꯟꯅꯕ ꯌꯥꯕꯗꯨ ꯈꯟꯅꯔꯕ ꯃꯇꯨꯡ ꯑꯌꯥꯡꯂꯩꯃ ꯏꯃꯥꯅ ꯍꯥꯏꯔꯤꯕ ꯋꯥꯐꯝ ꯑꯁꯤꯗ ꯌꯥꯅꯔꯤ꯫ ꯈꯨꯃꯟꯁꯤꯡ ꯑꯗꯨꯁꯨ ꯇꯥꯟꯖꯥ ꯑꯃꯗꯤ ꯄꯤꯕꯤꯔꯁꯤ꯫ ꯆꯨꯝꯅ ꯍꯤꯌꯥꯡ ꯍꯤꯔꯦꯜ ꯑꯃ ꯁꯥꯗꯨꯅ ꯑꯆꯨꯝꯕ ꯂꯝꯕꯤꯗ ꯆꯨꯝꯊꯣꯛꯆꯗꯨꯅ ꯍꯤꯌꯥꯡ ꯍꯤꯔꯦꯜ ꯀꯨꯝꯍꯩ ꯑꯁꯤ ꯌꯥꯎꯕ ꯐꯪꯅꯕ ꯑꯆꯧꯕ ꯈꯨꯗꯣꯡꯆꯥꯕ ꯑꯃꯗꯤ ꯄꯤꯕꯤꯔꯤ꯫ ꯊꯕꯥꯇꯣꯟ ꯑꯃꯗꯤ ꯂꯤꯛꯂꯥꯏꯈꯣꯝꯕ ꯑꯗꯨ ꯄꯨꯟꯁꯤꯟꯅꯅꯕꯒꯤ ꯇꯥꯟꯖꯥ ꯑꯃꯗꯤ ꯄꯤꯕꯤꯔꯤ꯫ ꯂꯩꯌꯥꯝꯁꯤꯡ ꯑꯗꯨ ꯌꯥꯅꯔꯤ꯫ ꯑꯗꯨꯗꯤ ꯍꯌꯦꯡꯒꯤ ꯅꯨꯃꯤꯠꯇ ꯄꯥꯡꯊꯣꯛꯀꯗꯕ ꯍꯤꯌꯥꯡ ꯍꯤꯔꯦꯜ ꯑꯁꯤ ꯄꯥꯡꯊꯣꯛꯇꯅꯕ ꯑꯍꯤꯡ ꯑꯁꯤꯗꯒꯤ ꯅꯣꯡ ꯆꯨꯍꯜꯂꯁꯤ ꯍꯥꯏꯅꯈ꯭ꯔꯦ꯫ ꯊꯥꯡꯖꯤꯡ ꯃꯥꯔꯖꯤꯡ ꯋꯥꯡꯕ꯭ꯔꯦꯜ ꯀꯧꯕ꯭ꯔꯨ ꯃꯔꯨ ꯑꯣꯏꯕ ꯂꯥꯏꯅꯤꯡꯊꯧ ꯃꯔꯤ ꯑꯁꯤꯅ ꯌꯥꯅꯕꯗꯒꯤ ꯑꯍꯤꯡ ꯑꯁꯤꯗ ꯅꯣꯡ ꯆꯨꯕ, ꯂꯦꯞꯇꯅ ꯅꯨꯃꯤꯠ 3ꯅꯤ ꯅꯣꯡ ꯆꯨꯕ ꯍꯥꯏꯕꯁꯤꯗ ꯌꯥꯅꯈ꯭ꯔꯦ꯫ ꯑꯁꯣꯝꯗꯅ ꯑꯃꯨꯛ ꯂꯣꯛꯇꯥꯛ ꯈꯣꯡꯕꯥꯜ ꯑꯁꯤꯗ ꯅꯨꯡꯊꯤꯜ ꯂꯩꯃꯗꯨ ꯏꯕꯨꯙꯧ ꯃꯣꯏꯔꯥꯡ ꯊꯥꯡꯖꯤꯡ ꯑꯁꯤꯕꯨ ꯊꯧꯅꯤ ꯄꯔꯩ ꯆꯦꯠꯄ ꯍꯧꯕ ꯃꯇꯥꯡ ꯑꯁꯤꯗ ꯅꯨꯡꯊꯤꯜ ꯂꯩꯃꯅ ꯁꯤꯡꯉꯨ ꯈꯣꯌꯨꯝ ꯂꯥꯏꯅꯤꯡꯊꯧ ꯏꯕꯨꯙꯧ ꯃꯣꯏꯔꯥꯡ ꯊꯥꯡꯖꯤꯡ, ꯀꯦꯒꯦ ꯄꯣꯛꯄ ꯁꯣꯔꯥꯔꯦꯟ, ꯃꯣꯏꯔꯥꯡ ꯄꯣꯛꯄ ꯀꯁꯥꯔꯦꯟ, ꯍꯌꯦꯡ ꯀꯣꯔꯧ ꯅꯣꯡꯖꯥ ꯑꯁꯤꯗ ꯍꯤꯌꯥꯡ ꯀꯨꯝꯍꯩ ꯑꯁꯤ ꯑꯩꯈꯣꯏꯅ ꯃꯥꯏ ꯄꯥꯛꯇꯕ ꯌꯥꯗꯦ꯫ ꯃꯥꯏꯕꯨ ꯄꯥꯛꯍꯟꯕꯤꯔꯕ ꯆꯍꯤ ꯈꯨꯗꯤꯡꯒꯤ ꯏꯕꯨꯙꯧ ꯅꯪꯒꯤ ꯅꯊꯧ ꯈꯟ ꯆꯔꯩ ꯐꯤꯕꯨ ꯊꯣꯟꯖꯒꯦ꯫ ꯅꯅꯥꯏꯅ ꯅꯤꯖꯔꯤꯕꯁꯤ ꯑꯃꯨꯛꯇ ꯌꯥꯕꯤꯌꯨ꯫ ꯑꯁꯤ ꯍꯥꯏꯔꯒ ꯃꯃꯤꯠ ꯑꯅꯤ ꯑꯗꯨ ꯎꯏꯁꯤꯟꯕꯒꯅꯤ꯫ ꯅꯣꯡꯃꯗꯣꯜ ꯑꯇꯤꯌꯥꯗꯒꯤ ꯅꯣꯡꯊꯥꯡ ꯀꯣꯛꯄꯒꯤ ꯃꯉꯥꯜ ꯑꯗꯨ ꯃꯥꯏꯀꯩ ꯈꯨꯗꯤꯡꯗ ꯁꯟꯗꯣꯛꯈ꯭ꯔꯤ꯫ ꯅꯣꯡ ꯈꯣꯡꯕꯒꯤ ꯃꯈꯣꯜ ꯇꯥꯔꯛꯂꯤꯕ ꯐꯤꯕꯝ ꯑꯁꯤꯗ ꯎꯏꯁꯤꯜꯂꯝꯕ ꯃꯃꯤꯠ ꯑꯅꯤ ꯑꯗꯨ ꯄꯥꯡꯊꯣꯔꯛꯏ꯫ ꯄꯥꯡꯊꯣꯔꯛꯄꯁꯤꯗ ꯅꯣꯡꯊꯥꯡ ꯀꯣꯛꯄꯒꯤ ꯃꯉꯥꯜ ꯑꯁꯤꯅ ꯂꯣꯛꯇꯥꯛ ꯏꯄꯥꯛ ꯏꯌꯥꯏ ꯑꯁꯤ ꯏꯔꯪ ꯂꯪꯉꯤ꯫ ꯅꯨꯡꯊꯤꯜ ꯂꯩꯃꯅ, "ꯀꯔꯤꯅꯦꯒꯦ ꯁꯤꯗꯤ? ꯃꯤꯠ ꯄꯥꯡꯊꯣꯔꯛꯄꯗ ꯑꯣꯏꯔꯝꯂꯤꯕ ꯐꯤꯕꯝ ꯑꯁꯤꯕꯨ ꯑꯃꯨꯛ ꯅꯣꯡ ꯍꯧꯗꯣꯔꯕ꯭ꯔꯥ ꯇꯧꯔꯤꯁꯤꯕꯨ? ꯈꯪꯗ꯭ꯔꯦ꯫ ꯃꯤꯅ ꯅꯤꯡꯕꯅ ꯑꯃ, ꯂꯥꯏꯅ ꯇꯝꯕꯅ ꯑꯃ꯫ ꯃꯥꯏꯀꯩ ꯈꯨꯗꯤꯡ ꯑꯃꯨꯕ ꯅꯣꯡ ꯀꯌꯥ ꯑꯃꯅ ꯃꯆꯨ ꯁꯪꯈ꯭ꯔꯦ꯫" ꯃꯥꯏꯀꯩ ꯈꯨꯗꯤꯡ ꯑꯃꯨꯕ ꯅꯣꯡꯅ ꯁꯤꯜꯂꯛꯄ ꯅꯣꯡ ꯑꯣꯏꯅ ꯃꯈꯧ ꯄꯣꯡꯅ ꯆꯨꯔꯛꯂꯤ꯫ ꯅꯨꯡꯊꯤꯜ ꯂꯩꯃ ꯑꯁꯤꯗꯤ ꯅꯣꯡꯅ ꯄꯨꯡꯆꯣꯠ ꯆꯣꯠꯂꯤ꯫ ꯇꯨꯃꯤꯟꯅ ꯃꯣꯏꯔꯥꯡ ꯀꯣꯅꯨꯡꯗꯒꯤ ꯊꯣꯔꯛꯈꯤꯕꯅꯤ꯫ ꯑꯗꯨꯕꯨ ꯃꯍꯥꯛ ꯑꯗꯨ ꯅꯣꯡ ꯆꯨꯔꯛꯂꯕꯁꯤꯗ ꯃꯐꯝ ꯑꯁꯤꯗ ꯀꯨꯏꯅ ꯂꯩꯕ ꯑꯗꯨ ꯌꯥꯗ꯭ꯔꯕꯅꯤꯅ ꯍꯟꯈ꯭ꯔꯦ꯫ ꯍꯧꯖꯤꯛꯇꯤ ꯅꯣꯡꯃꯗꯣꯜ ꯑꯇꯤꯌꯥ ꯑꯁꯤꯗ ꯂꯥꯎ ꯈꯣꯡꯗꯨꯅ ꯇꯧꯔꯝꯕꯗꯒꯤ ꯑꯊꯦꯡꯕ ꯑꯍꯤꯡ ꯑꯁꯤꯗ ꯆꯨꯕ ꯅꯣꯡ ꯑꯗꯨ ꯂꯩꯖꯕꯤ ꯊꯥꯗꯅ ꯆꯨꯊꯔꯛꯏ꯫ ꯅꯣꯡꯁꯤꯅ ꯆꯨꯔꯛꯂꯕꯁꯤꯗ ꯑꯍꯤꯡ ꯑꯃꯗ ꯃꯣꯏꯔꯥꯡ ꯅꯥꯟꯕꯤ ꯇꯨꯔꯦꯜ ꯑꯗꯨ ꯏꯁꯤꯡ ꯏꯃꯥꯏ ꯑꯗꯨ ꯆꯣꯟꯈ꯭ꯔꯦ꯫ ꯑꯍꯤꯡ ꯆꯨꯞꯄ ꯅꯣꯡ ꯑꯗꯨ ꯅꯣꯡꯉꯥꯜꯂꯝꯗꯥꯏꯒꯤ ꯃꯇꯝ ꯐꯥꯎꯕ ꯂꯦꯞꯇꯅ ꯆꯨꯔꯛꯄꯁꯤꯗ ꯏꯁꯤꯡ ꯆꯥꯎꯔꯤ꯫ ꯅꯣꯡꯉꯥꯜꯂ ꯐꯥꯎꯕ ꯅꯣꯡ ꯑꯗꯨ ꯍꯥꯡꯒꯅꯤ ꯍꯥꯏꯕꯒꯤ ꯃꯃꯤ ꯂꯩꯇ꯭ꯔꯤ꯫ ꯂꯩꯕꯥꯛ ꯃꯤꯌꯥꯝ ꯑꯁꯤꯗ ꯅꯠꯇꯦ, ꯅꯤꯡꯊꯧ ꯐꯥꯎꯕꯗ ꯊꯋꯥꯏ ꯋꯥꯔꯤ꯫ ꯍꯤꯌꯥꯡ ꯍꯤꯔꯦꯜꯒꯤ ꯅꯨꯡꯉꯥꯏꯔꯕ ꯀꯨꯝꯍꯩ ꯄꯥꯡꯊꯣꯛꯀꯅꯤ ꯈꯜꯂꯨꯕ ꯑꯔꯦꯝꯕ ꯇꯥꯔꯤ꯫ ꯐꯨꯗꯤ ꯊꯣꯛꯀꯩ ꯆꯨꯔꯤꯕ ꯅꯣꯡ ꯑꯁꯤꯅ ꯃꯈꯣꯏꯅ ꯅꯤꯡꯖꯔꯤꯕꯗꯨ ꯂꯣꯏꯅꯃꯛ ꯀꯥꯏꯔꯤ꯫ ꯑꯈꯪ ꯑꯍꯩ, ꯑꯃꯥꯏꯕ ꯑꯃꯥꯏꯕꯤ ꯀꯧꯗꯨꯅ, ꯂꯥꯏ ꯇꯥꯏꯗꯨꯅ, ꯐꯨꯗꯤ ꯊꯣꯛꯀꯩ ꯆꯨꯔꯤꯕ ꯅꯣꯡ ꯑꯁꯤ ꯂꯦꯞꯄꯨ ꯍꯥꯏꯕꯁꯨ ꯌꯥꯈꯤꯗ꯭ꯔꯤ꯫ ꯑꯩꯈꯣꯏꯅ ꯑꯗꯨꯝ ꯍꯦꯟꯅ ꯀꯟꯅ ꯀꯟꯅ ꯅꯣꯡ ꯑꯁꯤ ꯆꯨꯕ ꯍꯧꯔꯛꯏ꯫